ꯄ꯭ꯔꯣꯃꯤꯖꯤꯡ ꯁ꯭ꯇꯥꯔꯁ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯈꯨꯗꯣꯜ ꯇꯝꯖꯒꯗꯧꯔꯤꯕ ꯑꯩꯈꯣꯏꯒꯤ ꯒꯦꯁ, ꯃꯅꯤꯄꯨꯔ ꯐꯤꯜꯝ ꯏꯟꯗꯁꯇ꯭ꯔꯤꯗ ꯁꯔꯨꯛ ꯆꯥꯎꯅ ꯐꯝ ꯀꯟꯕ ꯉꯝꯕꯤꯔꯛꯂꯤꯕꯤ ꯔꯦꯁꯃꯤ ꯈꯨꯗꯣꯜ ꯇꯝꯖꯒꯦ꯫ ꯑꯍꯥꯟꯕꯃꯛꯇꯗ ꯔꯦꯁꯃꯤꯕꯨ ꯇꯣꯝ ꯇꯤꯚꯤꯒꯤ ꯃꯥꯏꯀꯩꯗꯒꯤ ꯇꯔꯥꯝꯅ ꯑꯣꯛꯆꯔꯤ꯫ Thank you. ꯌꯥꯝ ꯅꯨꯡꯉꯥꯏꯖꯩ ꯔꯦꯁꯃꯤ꯫ ꯔꯦꯁꯃꯤ ꯍꯥꯏꯕꯁꯤ ꯑꯩꯈꯣꯏ ꯄꯨꯝꯅꯃꯛꯅꯗꯤ ꯂꯣꯏꯅ ꯈꯪꯅꯔꯦꯀꯣ꯫ ꯑꯗꯣ ꯔꯦꯁꯃꯤꯁꯤ ꯀꯗꯥꯏꯗꯒꯤꯅꯣ ꯍꯥꯏꯕꯁꯤ ꯑꯩꯈꯣꯏ ꯏꯃꯥ ꯕꯕꯥꯒꯤ ꯃꯤꯡ, ꯂꯩꯐꯝ ꯍꯥꯟꯅ ꯊꯝꯕꯤꯌꯨ꯫ ꯑꯩꯒꯤ ꯂꯩꯀꯥꯏꯁꯦ ꯌꯥꯏꯁ꯭ꯀꯨꯜ ꯍꯤꯔꯨꯍꯟꯕ ꯂꯩꯀꯥꯏꯗꯒꯤꯅꯦ꯫ ꯕꯕꯥꯒꯤ ꯃꯤꯡꯅ ꯔꯟꯖꯟ ꯀꯧꯋꯦ, ꯑꯗꯨꯒ ꯃꯃꯥꯒꯤꯅ ꯃꯦꯔꯤꯅꯥ꯫ ꯌꯥꯝ ꯅꯨꯡꯉꯥꯏꯖꯩ꯫ ꯏꯆꯤꯟ ꯏꯅꯥꯎ ꯀꯌꯥ ꯁꯨꯕ ꯑꯣꯏꯕꯤꯔꯕꯅꯣ? ꯏꯆꯤꯟ ꯏꯅꯥꯎ ꯑꯍꯨꯝꯅꯦ꯫ ꯑꯩꯅ ꯑꯍꯟꯅꯦ, ꯑꯗꯨꯒ ꯑꯩ ꯃꯈꯥꯗ ꯏꯅꯥꯎꯄꯤ ꯑꯃꯒ ꯏꯅꯥꯎꯄꯥ ꯑꯃꯒ ꯂꯩ꯫ ꯑꯍꯟ ꯑꯣꯏꯕꯅꯤꯅ ꯑꯍꯟꯁꯦ ꯈꯔ ꯀꯦꯕ ꯈꯣꯠꯄꯁꯦ ꯈꯤꯇꯪ ꯐꯪꯖꯗꯦ ꯍꯥꯏ꯫ ꯔꯦꯁꯃꯤꯗꯤ ꯌꯥꯝ ꯀꯦꯖꯔꯝꯗꯧꯗꯤ ꯃꯥꯜꯂꯦ꯫ ꯑꯗꯣ ꯁꯤ ꯀꯃꯥꯏꯅ ꯇꯧꯕꯤ? ꯁꯤ ꯃꯦꯅꯦꯖ ꯇꯧꯋꯦ ꯍꯥꯏꯇꯥꯔꯦ꯫ ꯀꯦꯕ ꯃꯇꯝꯗ ꯀꯦ, ꯊꯕꯛ ꯇꯧꯕ ꯃꯇꯝꯗ ꯑꯗꯨꯝ ꯊꯕꯛ ꯇꯧꯋꯦ꯫ ꯃꯃꯥꯒꯤ ꯃꯇꯦꯡ ꯄꯥꯡꯉꯦ, ꯁꯨꯇꯤꯡ ꯆꯠꯂꯦ, ꯍꯜꯂꯛꯑꯒꯁꯨ ꯑꯗꯨꯝ, ꯍꯥꯏꯗꯤ ꯑꯉꯥꯡ ꯉꯥꯛꯇ ꯑꯣꯏꯔꯕꯅꯤꯅ, ꯍꯥꯏꯗꯤ ꯃꯃꯥꯒ ꯑꯩꯒ ꯍꯜꯂꯛꯑꯀꯥꯟꯗ ꯆꯥꯛ ꯊꯣꯡꯗꯅ ꯈꯣꯠꯇꯅ, ꯍꯥꯏꯗꯤ ꯑꯗꯨꯝ ꯅꯨꯄꯤ ꯑꯃꯒꯤ ꯇꯧꯐꯝ ꯊꯣꯛꯄꯁꯨ ꯑꯗꯨꯝ ꯇꯧꯖꯩ ꯍꯥꯏ꯫ ꯌꯥꯝ ꯅꯨꯡꯉꯥꯏꯖꯩ꯫ ꯑꯗꯣ ꯑꯩꯈꯣꯏꯒꯤ ꯐꯤꯜꯝꯒꯤ ꯂꯥꯏꯟꯁꯤꯗ ꯀꯦꯔꯤꯌꯔ ꯑꯃ ꯁꯦꯝꯅꯅꯕ ꯍꯣꯠꯅꯖꯔꯛꯄ ꯃꯇꯝꯗ ꯑꯩꯈꯣꯏꯒꯤ ꯏꯖꯨꯀꯦꯁꯟꯒꯤ ꯂꯥꯏꯟꯁꯤꯗꯗꯤ ꯀꯃꯥꯏꯅ ꯇꯧꯕꯤ? ꯃꯁꯤ ꯃꯇꯦꯛ ꯑꯃꯁꯨ ꯈꯖꯤꯛꯇꯪ ꯊꯝꯕꯤꯌꯨ꯫ ꯑꯩ ꯐꯤꯂꯝꯁꯨ ꯑꯗꯨꯝ ꯀꯨꯝꯅ ꯀꯨꯝꯅ ꯑꯩ ꯍꯧꯖꯤꯛ ꯒ꯭ꯔꯦꯖꯨꯋꯦꯠ ꯂꯣꯏꯔꯦ꯫ ꯑꯗꯨꯒ ꯂꯣꯏꯔꯕ ꯃꯇꯨꯡꯗ ꯑꯩ ꯃꯈꯥ ꯇꯝꯊꯗ꯭ꯔꯦ꯫ ꯑꯗꯨꯝ ꯐꯤꯂꯝꯁꯤꯗ ꯑꯗꯨꯝ ꯆꯪꯖꯔꯛꯑꯦ ꯍꯥꯏꯇꯥꯔꯦ꯫ ꯃꯥꯅꯤ, ꯁꯤꯁꯨ꯫ ꯃꯔꯛꯇꯒꯤꯗꯤ ꯀꯩꯅꯣꯗꯒꯤ ꯍꯥꯟꯅ ꯆꯪꯉꯛꯄꯅꯦ꯫ ꯑꯩ 12 ꯂꯣꯏꯔꯕ ꯃꯇꯨꯡꯗ ꯑꯩ ꯆꯪꯉꯛꯑꯦ ꯑꯗꯨꯝ꯫ ꯃꯥꯅꯤ, ꯃꯥꯅꯤ꯫ ꯍꯥꯏꯗꯤ ꯑꯩꯈꯣꯏꯒꯤ ꯐꯤꯂꯝꯒꯤ ꯂꯥꯏꯟꯁꯦ ꯁꯦꯝꯂꯤꯁꯨ ꯁꯤꯁꯨ ꯑꯩꯈꯣꯏꯒꯤ ꯀꯦꯔꯤꯌꯔ ꯃꯈꯜ ꯑꯃꯅꯦꯕꯀꯣ꯫ ꯍꯣꯏ, ꯆꯦ꯫ ꯑꯗꯨꯅ ꯀꯩꯁꯨ ꯀꯥꯏꯗꯦ, ꯃꯥꯏ ꯄꯥꯛꯅ ꯁꯤꯗꯩꯁꯤꯗ ꯏꯟꯕꯤꯗꯅ ꯊꯋꯥꯏ ꯌꯥꯎꯅ ꯍꯣꯠꯅꯕꯤꯔꯒꯗꯤ, ꯃꯥꯏ ꯄꯥꯛꯄꯤꯔꯒꯗꯤ ꯁꯤꯁꯨ ꯑꯩꯈꯣꯏꯒꯤ ꯄꯨꯟꯁꯤꯒꯤ ꯂꯥꯏꯐ ꯑꯃꯅꯦꯀꯣ ꯑꯣꯏꯗꯣꯏꯁꯦ꯫ ꯍꯣꯏ꯫ ꯌꯥꯝ ꯅꯨꯡꯉꯥꯏꯖꯩ ꯔꯦꯁꯃꯤ꯫ ꯑꯗꯣ ꯔꯦꯁꯃꯤꯁꯦ ꯑꯩꯈꯣꯏ ꯐꯤꯂꯝꯁꯦ ꯀꯨꯝꯗ꯭ꯔꯤꯉꯩ ꯃꯃꯥꯡꯗ ꯑꯩꯈꯣꯏꯒꯤ ꯑꯦꯜꯕꯝ ꯑꯗꯩ ꯊꯤꯌꯦꯇꯔꯅꯆꯤꯡꯕ ꯀꯔꯤꯗ ꯍꯥꯟꯅ ꯌꯥꯎꯕꯤꯕ ꯂꯩꯕꯤꯈꯤꯕ꯭ꯔꯥ? ꯍꯣꯏ꯫ ꯑꯩ ꯍꯥꯟꯅ ꯐꯤꯂꯝꯗꯒꯤ ꯍꯥꯟꯅ ꯆꯪꯉꯛꯄ ꯅꯠꯇꯦ, ꯑꯗꯨꯝ ꯐꯤꯂꯝꯗ ꯗꯥꯏꯔꯦꯛ, ꯍꯥꯏꯕꯗꯤ ꯗꯥꯏꯔꯦꯛ ꯑꯣꯏꯅ ꯆꯪꯉꯛꯄ ꯅꯠꯇꯦ꯫ ꯑꯩ ꯃꯃꯥꯡꯗ, ꯍꯧꯖꯤꯛꯁꯨ ꯑꯗꯨꯝ ꯌꯥꯎꯔꯤ, ꯑꯩ ꯊꯤꯌꯦꯇꯔ ꯇꯧꯖꯔꯛꯑꯦ꯫ ꯃꯅꯤꯄꯨꯔ ꯗ꯭ꯔꯃꯥꯇꯤꯛ ꯌꯨꯅꯤꯌꯟꯗ ꯑꯩ ꯑꯥꯔꯇꯤꯁ ꯑꯣꯏꯅ ꯑꯗꯨꯝ ꯂꯩꯖꯩ ꯍꯥꯏꯇꯥꯔꯦ꯫ ꯑꯗꯨꯒ ꯐꯤꯂꯝꯁꯦ ꯀꯨꯝꯅꯕ ꯍꯣꯠꯅꯔꯛꯄꯗ, ꯍꯥꯏꯇꯥꯔꯦ, ꯄꯥꯝꯖꯔꯨꯕꯅꯤꯅ ꯑꯅꯤꯃꯛ ꯃꯦꯅꯦꯖ ꯇꯧꯋꯦ ꯍꯥꯏꯇꯥꯔꯦ꯫ ꯑꯥꯔꯇꯤꯁ ꯍꯥꯏꯕꯁꯤꯗꯤ ꯗ꯭ꯔꯃꯥꯒꯤꯁꯨ ꯑꯥꯔꯇꯤꯁꯅꯤ, ꯐꯤꯂꯝꯒꯤꯁꯨ ꯑꯥꯔꯇꯤꯁꯅꯤ, ꯆꯞ ꯃꯥꯟꯅꯩ꯫ ꯑꯗꯨꯅ ꯀꯝꯕꯥꯏꯟ ꯑꯣꯏꯅ ꯆꯠꯅꯕ ꯑꯩꯅ ꯑꯗꯨꯝ ꯍꯣꯠꯅꯖꯩ ꯍꯥꯏꯇꯥꯔꯦ꯫ ꯁꯤꯗꯩꯁꯤꯗ ꯈꯦꯠꯅꯕꯁꯦ, ꯑꯩꯈꯣꯏ ꯐꯤꯂꯝꯗ ꯇꯥꯔꯛꯄꯗ ꯑꯦꯛꯇꯤꯡ ꯇꯧꯕꯁꯤꯒ ꯑꯩꯈꯣꯏ ꯊꯤꯌꯦꯇꯔꯗ ꯀꯩ ꯑꯦꯛꯇꯤꯡ ꯇꯧꯔꯛꯄꯁꯦ ꯊꯦꯡꯅꯕꯤꯔꯛꯄꯗ ꯈꯤꯇꯪ ꯈꯦꯠꯅꯕꯗꯤ ꯍꯣꯏ, ꯂꯩꯕ꯭ꯔꯥ? ꯀꯃꯥꯏꯅ ꯇꯧꯋꯤ? ꯆꯦ, ꯗꯤꯐ꯭ꯔꯦꯟꯁ ꯌꯥꯝ ꯂꯩꯌꯦ꯫ ꯊꯤꯌꯦꯇꯔꯒꯤꯅ ꯑꯃꯨꯛ ꯁ꯭ꯇꯦꯖꯀꯤ ꯄꯔꯐꯣꯔꯃꯦꯟꯁꯅꯦ, ꯑꯗꯨꯒ ꯐꯤꯂꯝꯒꯤꯅ ꯑꯃꯨꯛ ꯀꯦꯃꯦꯔꯥꯒꯤ, ꯑꯗꯩꯗꯤ ꯂꯥꯏꯐꯀꯤ ꯑꯩꯈꯣꯏ ꯉꯥꯡꯅꯔꯤꯕ ꯁꯨꯃꯥꯏꯅ ꯑꯗꯨꯝ ꯉꯥꯡꯅꯗꯣꯏꯅꯦ ꯐꯤꯂꯝꯗꯗꯤ꯫ ꯑꯗꯨꯒ ꯊꯤꯌꯦꯇꯔꯗꯅ ꯑꯃꯨꯛ ꯗ꯭ꯔꯃꯥꯇꯥꯏꯁ ꯇꯧꯔꯒ ꯗꯥꯏꯂꯣꯛꯀꯁꯦ, ꯍꯥꯏꯗꯤ ꯐꯣꯛ ꯍꯥꯏꯔꯣ, ꯐꯣꯛꯀꯤ ꯑꯩꯈꯣꯏꯅ ꯑꯔꯤꯕ ꯂꯣꯟ ꯃꯌꯥꯝ ꯉꯥꯡꯈꯤꯕ ꯃꯌꯥꯝꯁꯦ, ꯍꯥꯏꯗꯤ ꯑꯃꯨꯛ ꯐꯤꯂꯝꯗꯗꯤ ꯑꯗꯨꯃꯥꯏꯅ ꯉꯥꯡ ꯌꯥꯕ ꯅꯠꯇꯦꯗꯅ꯫ ꯁꯤꯒꯤ ꯈꯦꯠꯅꯕ ꯇꯣꯉꯥꯟ ꯇꯣꯉꯥꯟꯕ ꯃꯌꯥꯝ ꯂꯩ ꯍꯥꯏꯇꯥꯔꯦ꯫ ꯑꯩꯉꯣꯟꯗꯕꯨꯗꯤ ꯑꯦꯛꯁꯄꯤꯔꯤꯌꯦꯟꯁ ꯑꯣꯏꯅ ꯑꯩ ꯑꯅꯤꯃꯛ ꯆꯠꯆꯕꯅꯤꯅ ꯈꯪꯖꯔꯦ ꯍꯥꯏꯇꯥꯔꯦ ꯆꯦ꯫ ꯃꯥꯅꯦ, ꯌꯥꯝ ꯆꯨꯝꯃꯦ꯫ ꯑꯗꯣ ꯔꯦꯁꯃꯤꯁꯦ ꯋꯥꯔꯤ ꯁꯥꯟꯅ ꯁꯥꯟꯅꯅꯀꯣ, ꯑꯗꯨꯛꯀꯤ ꯃꯇꯤꯛ ꯔꯦꯁꯃꯤꯒꯤ ꯃꯥꯏꯊꯣꯡꯁꯦ ꯎꯖꯕ ꯃꯇꯝꯗ ꯃꯤꯐꯝ ꯍꯧꯅꯤꯡꯗꯦ, ꯑꯗꯨꯛꯀꯤ ꯃꯇꯤꯛ ꯌꯥꯝ ꯐꯖꯩ꯫ ꯑꯗꯣ ꯑꯩꯈꯣꯏ ꯚ꯭ꯌꯨꯋꯔꯁꯤꯡꯁꯤꯅꯁꯨ ꯑꯗꯨꯛꯀꯤ ꯃꯇꯤꯛ ꯑꯩꯈꯣꯏꯒꯤ ꯔꯦꯁꯃꯤꯁꯤꯅ ꯏꯁꯩ ꯑꯝꯇꯪꯒ ꯁꯛꯄꯤꯔꯛꯑꯗꯤ, ꯗꯥꯏꯂꯣꯛ ꯑꯝꯇꯪ ꯍꯥꯟꯅ ꯈꯨꯗꯣꯜ ꯇꯝꯕꯤꯔꯛꯑꯗꯤ ꯀꯥꯏꯅ ꯉꯥꯏꯖꯔꯝꯗꯣꯏꯅꯦꯕ꯫ ꯑꯗꯣ ꯑꯄꯥꯝꯕ ꯏꯁꯩꯅꯤ ꯈꯪꯗꯦ, ꯗꯥꯏꯂꯣꯛꯅꯤ ꯈꯪꯗꯦ, ꯑꯍꯥꯟꯕ ꯈꯨꯗꯣꯜ ꯇꯝꯕꯤ꯫ ꯍꯣꯏ ꯆꯦ, ꯑꯗꯣ ꯑꯩ ꯏꯁꯩꯗꯤ ꯁꯛꯄ ꯍꯩꯖꯗꯦ, ꯑꯗꯨꯅ ꯑꯩ ꯗꯥꯏꯂꯣꯛ ꯑꯣꯏꯅ ꯇꯧꯖꯔꯒꯦ꯫ ꯑꯩꯒꯤ ꯍꯟꯗꯛꯀꯤ ꯑꯅꯧꯕ ꯐꯤꯂꯝꯗꯒꯤ ꯗꯥꯏꯂꯣꯛ ꯑꯃ ꯇꯧꯖꯔꯛꯀꯦ꯫ ꯇꯧꯕꯤꯌꯨ꯫ ꯑꯣꯖꯥ ꯕꯤꯁꯒꯨꯞꯇꯒꯤ ꯐꯤꯂꯝꯅꯦ, ꯏꯌꯥꯏꯊꯛꯀꯤ ꯊꯝꯕꯥꯜꯅ꯫ ꯍꯧꯖꯤꯛ ꯍꯧꯖꯤꯛ ꯀꯟꯅ ꯁꯨꯇꯤꯡ ꯇꯧꯖꯔꯤ꯫ ꯄ꯭ꯔꯣꯗ꯭ꯌꯨꯁꯔꯅ ꯕꯂꯥ, ꯕꯂꯥ ꯍꯥꯏꯗꯤ ꯍꯤꯖꯝ ꯕꯂꯥ ꯅꯠꯇꯦ, ꯄ꯭ꯔꯣꯗ꯭ꯌꯨꯁꯔ ꯕꯂꯥ ꯍꯥꯏꯇꯥꯔꯦꯀꯣ꯫ ꯃꯤꯅ ꯀꯟꯐ꯭ꯌꯨꯁ ꯑꯗꯨꯝ ꯆꯠꯂꯦꯕ ꯑꯗꯨꯒꯤ꯫ ꯆꯨꯝꯃꯦ꯫ ꯍꯟꯗꯛ ꯁꯤꯂꯣꯡꯗ ꯁꯨꯇꯤꯡ ꯇꯧꯔꯒ ꯑꯩ ꯊꯣꯛꯂꯛꯄꯁꯨ ꯀꯨꯏꯖꯗ꯭ꯔꯤ꯫ ꯁꯤꯒꯤ ꯁꯨꯝ ꯈꯔ ꯅꯛꯄꯅꯤꯅ ꯁꯤꯒꯤ ꯗꯥꯏꯂꯣꯛ ꯑꯣꯏꯅ ꯇꯧꯔꯒꯦ, ꯈꯔ ꯇꯧꯕꯤꯌꯨ, ꯇꯧꯕꯤꯌꯨ꯫ ꯅꯤꯡꯁꯤꯡꯕ ꯑꯣꯏꯅꯀꯣ꯫ ꯑꯩꯒꯤ ꯁꯤꯟꯁꯦ ꯁꯨꯃꯥꯏꯅ ꯇꯧꯋꯦ ꯆꯦ꯫ ꯑꯩꯁꯤꯅ ꯅꯨꯄꯥꯁꯦ ꯍꯦꯔꯣ ꯑꯅꯤ ꯁꯨꯏꯌꯦꯕ꯫ ꯍꯦꯔꯣ ꯑꯅꯤꯁꯦ ꯑꯃꯅ ꯀꯩꯅꯣ ꯀꯣꯔꯧ ꯀꯧꯋꯦ, ꯑꯃꯅ ꯄꯣꯏꯔꯩ ꯀꯧꯋꯦꯕ꯫ ꯀꯣꯔꯧꯁꯦ ꯑꯩꯒ ꯅꯨꯡꯁꯤꯅꯕ ꯍꯥꯏꯇꯥꯔꯦ꯫ ꯑꯗꯨꯒ, ꯅꯠꯇꯦ, ꯄꯣꯏꯔꯩꯁꯦ ꯑꯩꯒ ꯅꯨꯡꯁꯤꯅꯕ꯫ ꯑꯗꯨꯒ ꯀꯣꯔꯧꯁꯤꯅ ꯗꯥ ꯒꯣꯀꯨꯜꯅꯦ꯫ ꯃꯥꯁꯤꯅ ꯀꯩꯅꯣ ꯇꯧꯕ ꯍꯥꯏꯇꯥꯔꯦ, ꯑꯩꯉꯣꯟꯗ ꯄꯥꯝꯖꯕ ꯍꯥꯏꯇꯥꯔꯦ꯫ ꯁꯤ ꯇ꯭ꯔꯥꯏꯡꯒꯜ ꯂꯞꯅꯦꯕ ꯑꯩꯈꯣꯏ ꯑꯍꯨꯝꯁꯦ꯫ ꯑꯗꯣ ꯑꯩꯅꯗꯤ ꯅꯨꯡꯁꯤꯖꯗꯕ ꯍꯥꯏꯇꯥꯔꯦ꯫ ꯑꯩꯅꯗꯤ ꯑꯩ ꯀꯣꯏꯅꯖꯩꯗꯨ ꯈꯛ ꯅꯨꯡꯁꯤꯖꯕ꯫ ꯑꯗꯣ ꯃꯥꯁꯦ ꯁꯤꯔꯦꯅ ꯄꯥꯎ ꯂꯥꯛꯑꯦ꯫ ꯑꯩꯁꯦ ꯅꯨꯡꯉꯥꯏꯇ꯭ꯔꯤꯀꯥꯟꯁꯤꯗ ꯃꯥꯅ ꯗꯥ ꯒꯣꯀꯨꯜꯁꯤꯅ ꯑꯃꯨꯛ, ꯍꯥꯏꯗꯤ ꯀꯩꯅꯣ ꯇꯧꯔꯁꯤ, ꯃꯥ ꯁꯤꯈ꯭ꯔꯕꯅꯤ, ꯃꯥ ꯀꯣꯏꯅꯔꯁꯤꯅ ꯍꯥꯏꯗꯣꯏꯅꯦ꯫ ꯃꯥꯁꯨ ꯅꯨꯡꯉꯥꯏꯇꯕꯒꯤ ꯅꯨꯄꯤꯁꯤ ꯌꯦꯡ ꯉꯝꯗꯕꯩ꯫ ꯍꯣꯏ, ꯍꯣꯏ꯫ ꯁꯤꯗ ꯇꯧꯕ ꯗꯥꯏꯂꯣꯛꯁꯦ ꯑꯩ ꯇꯧꯖꯔꯛꯑꯒꯦꯀꯣ ꯆꯦ꯫ ꯇꯧꯕꯤꯌꯨ꯫ ꯗꯥ ꯀꯣꯔꯧ, ꯑꯩ ꯅꯪ ꯁꯨꯡꯅꯨꯡ ꯅꯨꯡꯁꯤꯗꯤꯌꯦ, ꯗꯥ ꯀꯣꯔꯧ꯫ ꯀꯥꯏꯅ ꯃꯩꯆꯥꯛꯅ ꯆꯥꯛꯂꯕ ꯑꯩꯒꯤ ꯍꯥꯡꯂꯕ ꯊꯃꯣꯏꯁꯦ ꯅꯪꯅ ꯃꯦꯟꯁꯤꯟꯕ ꯌꯥꯔꯣꯏꯌꯦ, ꯗꯥ ꯀꯣꯔꯧ꯫ ꯑꯩꯒꯤ ꯄꯨꯟꯁꯤꯁꯦ ꯀꯦꯝꯖꯈ꯭ꯔꯁꯅꯨ꯫ ꯅꯪ ꯑꯩꯉꯣꯟꯗ ꯑꯃꯨꯛ ꯍꯟꯅ ꯌꯦꯜꯂꯛꯀꯅꯨ, ꯗꯥ ꯀꯣꯔꯧ꯫ ꯑꯩ ꯑꯃꯨꯛ ꯍꯤꯡꯅꯤꯡꯗ꯭ꯔꯦ, ꯗꯥ ꯀꯣꯔꯧ꯫ ꯑꯩꯒꯤ ꯄꯨꯟꯁꯤꯁꯦ ꯑꯁꯨꯝ ꯃꯥꯡꯈ꯭ꯔꯁꯅꯨ, ꯗꯥ ꯀꯣꯔꯧ꯫ ꯅꯪ ꯑꯃꯨꯛ ꯍꯟꯅ ꯂꯥꯛꯀꯅꯨ꯫ ꯑꯩ ꯍꯤꯡꯅꯤꯡꯗ꯭ꯔꯦ, ꯗꯥ ꯀꯣꯔꯧ꯫ Thank you, ꯆꯦ꯫ ꯑꯥꯔꯇꯤꯁꯀꯤ ꯒꯨꯟ ꯀꯣ, ꯍꯧꯖꯤꯛꯇ ꯅꯨꯡꯉꯥꯏꯅ ꯅꯣꯛꯑꯒ ꯋꯥꯔꯤ ꯁꯥꯟꯅꯖꯔꯝꯃꯤꯕꯗꯣ ꯐꯠ ꯂꯥꯎ ꯑꯣꯟꯊꯣꯛꯑꯒ, ꯍꯥꯏꯗꯤ ꯅꯨꯡꯉꯥꯏꯇꯕ, ꯑꯩꯈꯣꯏꯒꯤ ꯃꯨꯠꯁꯦ ꯁꯥꯒꯠꯂꯒꯀꯣ, ꯁꯦꯀꯦꯟ ꯈꯔꯗ ꯄꯤ ꯇꯥ ꯉꯝꯕ ꯑꯁꯤꯕꯨ ꯈ꯭ꯋꯥꯏꯗꯒꯤ ꯆꯥꯎꯕ ꯔꯦꯁꯃꯤꯒꯤꯁꯨ ꯒꯨꯟꯅꯤ ꯍꯥꯏꯕꯁꯤ ꯊꯝꯖꯒꯦ꯫ ꯃꯈꯥ ꯇꯥꯖꯔꯛꯄ ꯑꯣꯏꯅ ꯔꯦꯁꯃꯤ, ꯑꯩꯈꯣꯏꯒꯤ ꯐꯤꯂꯝꯁꯦꯀꯣ, ꯍꯧꯖꯤꯛ ꯐꯥꯎꯕꯗꯗꯤ ꯑꯩꯈꯣꯏ ꯐꯤꯂꯝꯁꯦ ꯃꯁꯤꯡ ꯀꯌꯥꯐꯥꯎꯗꯤ ꯀꯩꯅꯣ ꯇꯧꯕꯤꯈ꯭ꯔꯦ? ꯐꯤꯂꯝꯁꯦ ꯆꯥꯎꯔꯥꯛꯅ ꯁꯄꯣꯔꯇꯤꯡ ꯀꯩꯀꯥ ꯄꯨꯂꯞ ꯊꯥꯔꯗꯤ 10ꯃꯨꯛꯇꯤ ꯁꯨꯃꯥꯏꯅ ꯑꯣꯏꯔꯦ꯫ ꯑꯗꯣ ꯐꯥꯔꯁ ꯑꯩꯈꯣꯏꯒꯤ ꯔꯦꯁꯃꯤꯅ ꯃꯌꯥꯝꯅ ꯁꯛ ꯈꯪꯅꯈꯤꯕ ꯐꯤꯂꯝꯁꯦ ꯁꯤꯗꯤ ꯀꯔꯝꯕ ꯑꯣꯏꯕꯤꯗꯣꯏꯅꯣ? ꯑꯣ, ꯀꯩꯅꯣꯁꯦ, ꯑꯦꯜꯕꯝꯅ ꯈꯪꯕꯤꯈꯤꯕ꯭ꯔꯥ, ꯅꯠꯇꯦ, ꯅꯠꯇꯦ꯫ ꯐꯤꯂꯝꯅ ꯈꯪꯕꯤꯈꯤꯕ꯭ꯔꯥ? ꯐꯤꯂꯝꯗ ꯏꯁ ꯀꯩꯅꯒꯤ ꯁꯤꯗꯤꯁꯦ ꯑꯩ ꯀꯣꯃꯦꯗꯤ ꯑꯣꯏꯅ ꯀꯨꯝꯃꯦꯕ꯫ ꯀꯕꯣꯂꯩ ꯏꯅꯥꯎꯆꯥꯒ ꯑꯩꯒ ꯄꯥꯏꯌꯦꯕ ꯑꯩꯁꯦ꯫ ꯀꯩ ꯍꯥꯏꯅꯤ, ꯃꯌꯥꯡ ꯑꯃ ꯁꯥꯏꯌꯦꯕ꯫ ꯁꯤꯗ ꯍꯥꯏꯗꯤ ꯑꯩꯅ ꯇꯧꯔꯤꯗꯣ ꯁꯨꯝ ꯃꯤꯅ ꯃꯌꯥꯝ ꯅꯣꯛꯄꯗꯨꯅꯅꯦ ꯍꯦꯟꯅ ꯈꯪꯈꯤ ꯍꯥꯏꯇꯥꯔꯦ, ꯑꯗꯨꯗꯅ ꯍꯦꯟꯅ꯫ ꯑꯗꯨ ꯉꯥꯛꯇꯪ ꯂꯩꯔꯒ ꯑꯗꯨ ꯗꯥꯏꯂꯣꯛꯇꯣ ꯑꯃꯨꯛ ꯈꯨꯗꯣꯜ ꯇꯝꯕꯤꯌꯨ ꯍꯥꯏꯖꯔꯛꯀꯗꯣꯏꯅꯦ꯫ ꯑꯃꯨꯛ ꯅꯣꯛꯁꯦꯕꯀꯣ꯫ ꯑꯗꯨꯒꯤ ꯃꯃꯥꯡꯗ ꯋꯥꯔꯤ ꯃꯆꯥ ꯈꯔ ꯁꯥꯟꯅꯈꯤꯁꯦꯕ꯫ ꯍꯣꯏ, ꯆꯦ꯫ ꯑꯗꯣ ꯔꯦꯁꯃꯤꯗ ꯍꯧꯖꯤꯛ ꯍꯧꯖꯤꯛ ꯑꯩꯈꯣꯏꯒꯤ ꯃꯇꯝ ꯑꯃꯗ ꯑꯩꯈꯣꯏꯒꯤ ꯃꯅꯤꯄꯨꯔ ꯐꯤꯂꯝꯒ ꯍꯧꯖꯤꯛꯀꯤ ꯃꯅꯤꯄꯨꯔ ꯐꯤꯂꯝꯒꯤ ꯇ꯭ꯔꯦꯟꯁꯦ ꯃꯇꯝꯒꯤ ꯃꯇꯨꯡ ꯏꯟꯅ ꯑꯍꯣꯡꯕꯗꯤ ꯂꯥꯛꯑꯦꯕꯀꯣ꯫ ꯍꯣꯏ, ꯂꯥꯛꯑꯦ꯫ ꯑꯗꯣ ꯔꯦꯁꯃꯤꯗ ꯑꯍꯣꯡꯕ ꯂꯥꯛꯂꯤꯕꯁꯤ ꯔꯦꯁꯃꯤꯒꯤ ꯋꯥꯈꯜꯗ ꯀꯔꯤ ꯍꯥꯏꯅ ꯈꯟꯕꯤ? ꯑꯍꯣꯡꯕ ꯂꯥꯛꯄꯁꯦ ꯁꯤꯗꯤ ꯃꯇꯝ ꯃꯇꯝꯒꯤ ꯑꯍꯣꯡꯕ ꯂꯥꯛꯏꯅꯦꯕ, ꯍꯥꯏꯗꯤ ꯆꯥꯎꯈꯠꯂꯛꯄꯒꯤ ꯃꯇꯨꯡ ꯏꯟꯅ꯫ ꯁꯤ ꯑꯩꯒꯤ ꯃꯣꯠꯇꯗꯤ ꯌꯥꯝ ꯐꯩꯌꯦꯅ ꯈꯜꯂꯦ꯫ ꯍꯥꯏꯗꯤ ꯍꯥꯟꯅꯗꯒꯤ ꯕ꯭ꯂꯦꯛ ꯋꯥꯏꯠꯇꯒꯤ ꯀꯂꯔ ꯁꯨꯝ ꯑꯣꯟꯈꯠꯂꯛꯏꯅꯤꯗꯅ, ꯁꯤꯁꯤꯅ ꯃꯔꯝ ꯑꯣꯏꯔꯒ ꯑꯩꯈꯣꯏꯁꯦ ꯆꯥꯎꯈꯠꯄ ꯍꯦꯜꯂꯛꯏꯅꯦꯅ꯫ ꯃꯥꯅꯦ, ꯃꯗꯨꯒ ꯑꯩꯅ ꯊꯝꯖꯅꯤꯡꯉꯤꯅ ꯑꯃꯨꯛꯀꯀꯣ, ꯑꯩꯈꯣꯏꯒꯤ ꯗ꯭ꯔꯦꯁꯀꯤ ꯃꯇꯥꯡꯁꯤꯗꯁꯨ ꯃꯇꯝ ꯑꯃꯗ ꯑꯩꯈꯣꯏ ꯃꯌꯥꯝ ꯈꯥꯏꯗꯣꯛꯄꯤꯔꯛꯏ꯫ ꯑꯗꯣ ꯍꯧꯖꯤꯛꯇꯤ ꯗ꯭ꯔꯦꯁꯁꯦ ꯈꯤꯇꯪꯈꯛ ꯑꯩꯈꯣꯏꯒꯤ ꯐ꯭ꯔꯤ ꯁ꯭ꯄꯦꯁ ꯄꯤꯕꯤꯔꯦ ꯍꯥꯏꯅ ꯈꯟꯖꯩ꯫ ꯍꯣꯏ꯫ ꯃꯁꯤ ꯃꯇꯥꯡꯗ ꯍꯧꯖꯤꯛ ꯍꯧꯖꯤꯛꯀꯤ ꯐꯤꯂꯝꯒꯤ ꯑꯦꯛꯇ꯭ꯔꯦꯁ ꯑꯃ ꯑꯣꯏꯅ ꯔꯦꯁꯃꯤꯗ ꯀꯔꯤ ꯐꯥꯎꯏ? ꯗ꯭ꯔꯦꯁꯁꯦ, ꯍꯥꯏꯗꯤ ꯑꯩꯈꯣꯏꯅ ꯁꯦꯠꯅꯤꯡꯕꯁꯦ ꯑꯗꯨꯝ ꯁꯦꯠꯄ ꯐꯪꯗꯦ ꯍꯥꯏꯕꯁꯨ ꯌꯥꯔꯣꯏ, ꯑꯗꯨꯝ ꯐꯪꯉꯦ꯫ ꯑꯩꯈꯣꯏ ꯃꯣꯗꯤꯐꯥꯏ ꯇꯧꯋꯦ, ꯍꯥꯏꯗꯤ ꯌꯥꯝꯅ ꯀꯥ ꯍꯦꯟꯅ ꯀꯣꯠꯄ ꯅꯠꯇ꯭ꯔꯒꯁꯨ, ꯁꯤ ꯌꯧꯔꯗꯤ ꯌꯥꯔꯦ, ꯑꯗꯨ ꯇꯧꯔꯦ꯫ ꯑꯗꯩꯗꯤ ꯈꯨ ꯃꯊꯛ ꯁꯦꯠꯄ ꯌꯥꯗꯦ ꯍꯥꯏꯔꯦ, ꯁꯤꯗꯩ ꯈꯤꯇꯪ ꯍꯦꯜꯂꯒꯗꯤ ꯌꯥꯔꯦ꯫ ꯑꯩꯈꯣꯏꯅ ꯑꯗꯨꯝ ꯃꯦꯅꯦꯖ ꯇꯧꯖꯩ ꯍꯥꯏꯇꯥꯔꯦ꯫ ꯁꯤꯅꯁꯨ ꯍꯦꯟꯅ ꯐꯩꯌꯦꯅ ꯈꯜꯂꯦ, ꯍꯥꯏꯕꯗꯤ ꯃꯤꯉꯣꯟꯗꯁꯨ ꯌꯥꯝ ꯑꯣꯗ ꯑꯣꯏꯅ ꯎꯗ꯭ꯔꯦꯗꯅ꯫ ꯑꯗꯨ ꯑꯣꯏꯇꯥꯔꯒꯗꯤ ꯍꯥꯏꯗꯤ ꯁꯨꯃꯥꯏꯅ ꯁ꯭ꯇ꯭ꯔꯤꯛ ꯑꯣꯏꯕꯁꯤꯅ ꯍꯦꯟꯅ ꯐꯩꯌꯦꯅ ꯈꯟꯖꯩ ꯑꯩꯒꯤ ꯃꯣꯠꯇꯗꯤ꯫ ꯑꯩꯈꯣꯏꯒꯤ ꯃꯅꯤꯄꯨꯔꯒꯤ ꯐꯤꯂꯝꯗ ꯈꯣꯡꯗꯥꯖꯔꯤꯕ ꯑꯩꯈꯣꯏ ꯌꯪ ꯁ꯭ꯇꯥꯔꯁꯤꯡꯁꯤꯅꯁꯨ ꯃꯁꯤ ꯄꯨꯝꯅꯃꯛ ꯑꯁꯤ ꯋꯥꯔꯜꯁꯤ ꯑꯩꯈꯣꯏꯒꯤ ꯂꯤꯃꯤꯠ ꯑꯃ ꯊꯝꯕꯤꯔꯒꯀꯣ, ꯑꯩꯈꯣꯏꯒꯤ ꯇꯨꯡꯗ ꯑꯩꯈꯣꯏꯒꯤ ꯍꯥꯏꯗꯤ ꯃꯌꯥꯝꯅ ꯁꯣꯟꯅꯍꯧꯅꯕꯒꯤꯗꯃꯛꯇ, ꯉꯥꯛꯄꯤꯅꯕꯒꯤꯗꯃꯛꯇꯁꯨ ꯑꯩꯅꯁꯨ ꯊꯝꯖꯒꯦ꯫ ꯍꯣꯏ꯫ ꯃꯈꯥ ꯇꯥꯖꯔꯛꯄ ꯑꯣꯏꯅ ꯔꯦꯁꯃꯤ, ꯑꯩꯈꯣꯏ ꯔꯦꯁꯃꯤꯗ ꯈ꯭ꯋꯥꯏꯗꯒꯤ ꯄꯥꯝꯖꯕ, ꯔꯦꯁꯃꯤꯅ ꯄꯥꯔꯒ ꯁꯤꯅ ꯍꯦꯟꯅ ꯀꯣ-ꯑꯦꯛ ꯇꯧꯕꯗ ꯄꯛꯅꯩ ꯀꯥꯏꯅ ꯈꯟꯖꯕꯁꯦ ꯀꯔꯝꯕ ꯍꯦꯔꯣꯅ ꯑꯣꯏ ꯈꯟꯕꯤ? ꯃꯤ ꯂꯣꯏ ꯁꯥꯎꯔꯛꯇꯅ꯫ ꯁꯥꯎꯔꯣꯏ, ꯁꯤꯗꯤ ꯏꯁꯥꯒꯤ ꯑꯩꯒꯤ ꯑꯣꯏꯅꯗꯤꯅꯦ, ꯆꯦꯀꯣ, ꯂꯣꯏ ꯂꯩꯕꯅꯤꯅꯀꯣ꯫ ꯂꯣꯏꯅꯃꯛ ꯄꯥꯕꯗ ꯑꯗꯨꯝ ꯑꯩꯒꯤ ꯑꯣꯏꯅꯗꯤ ꯀꯝꯐꯣꯔꯇꯦꯕꯜ ꯑꯣꯏꯌꯦꯕ ꯂꯣꯏ ꯄꯥꯕꯗ꯫ ꯍꯦꯔꯣ ꯍꯥꯏꯗꯤ ꯑꯁ, ꯃꯥ ꯄꯥꯔꯅꯤ ꯍꯦꯟꯅ ꯅꯨꯡꯉꯥꯏ ꯍꯥꯏꯕꯗꯤ ꯂꯩꯖꯗꯦꯕ꯫ ꯑꯗꯨꯝ ꯑꯗꯨꯒ ꯀꯣ-ꯑꯦꯛ ꯇꯧꯃꯤꯟꯅꯕꯗ ꯈ꯭ꯋꯥꯏ ꯅꯨꯡꯉꯥꯏꯕꯗꯤ ꯗꯥ ꯒꯣꯀꯨꯜ ꯅꯨꯡꯉꯥꯏ꯫ ꯍꯥꯏꯗꯤ ꯑꯩꯒꯤ ꯁꯦꯅꯤꯌꯔ ꯑꯃ ꯑꯣꯏꯅ ꯃꯥꯅ ꯍꯥꯏꯗꯤ ꯑꯦꯗꯚꯥꯏꯁ ꯄꯤꯕꯤꯕ ꯈꯣꯠꯄ ꯑꯗꯨꯒꯨꯝꯕ ꯃꯌꯥꯝ ꯑꯩꯈꯣꯏꯗ ꯂꯧꯁꯤꯡ ꯃꯌꯥꯝ ꯑꯃ ꯄꯤꯕꯤ ꯍꯥꯏꯇꯥꯔꯦ ꯗꯥ ꯒꯣꯀꯨꯜꯅ꯫ ꯑꯗꯨꯅ ꯑꯩ ꯂꯣꯏꯅꯃꯛ ꯅꯨꯡꯉꯥꯏꯇꯦ ꯍꯥꯏꯕ ꯅꯠꯇꯕ, ꯂꯣꯏꯅꯃꯛ ꯅꯨꯡꯉꯥꯏ, ꯑꯗꯨꯕꯨ ꯈꯤꯇꯪ ꯍꯦꯟꯕ ꯑꯃ ꯍꯥꯏꯔꯒꯗꯤ ꯑꯩꯈꯣꯏ ꯁꯦꯅꯤꯌꯔ ꯑꯣꯏꯔꯕꯅꯦ ꯗꯥ ꯒꯣꯀꯨꯜꯁꯤꯅ ꯍꯦꯟꯅ ꯅꯨꯡꯉꯥꯏ ꯍꯥꯏꯇꯥꯔꯦ꯫ ꯗꯥ ꯒꯣꯀꯨꯜꯁꯤꯅ꯫ ꯑꯗꯣ ꯗꯥ ꯒꯣꯀꯨꯜꯒ ꯄꯥꯔꯒ ꯔꯦꯁꯃꯤꯒ ꯀꯦꯃꯤꯁꯇ꯭ꯔꯤꯁꯦ ꯆꯥꯟꯅꯩꯅ ꯈꯟꯕꯤꯔꯤꯔꯥ, ꯅꯠꯇ꯭ꯔꯒ ꯁꯨꯝ ꯄꯨꯟꯕ ꯅꯨꯡꯉꯥꯏꯕꯒꯤꯔꯣ? ꯆꯥꯟꯅꯕꯗꯨꯗꯤ ꯑꯩꯅ ꯍꯥꯏꯕ ꯉꯝꯗꯦ, ꯑꯗꯨꯒ ꯄꯨꯟꯕꯗꯤ ꯅꯨꯡꯉꯥꯏꯔꯦ ꯑꯩꯉꯣꯟꯗ꯫ ꯃꯥꯅꯦ, ꯌꯥꯝ ꯅꯨꯡꯉꯥꯏꯖꯩ꯫ ꯑꯗꯣ ꯑꯩꯈꯣꯏꯒꯤ ꯔꯦꯁꯃꯤꯒꯤ ꯑꯩꯈꯣꯏꯒꯤ ꯐꯤꯂꯝ ꯑꯦꯛꯇ꯭ꯔꯦꯁꯁꯤꯡꯗ ꯈ꯭ꯋꯥꯏꯗꯒꯤ ꯍꯦꯟꯅ ꯅꯛꯅꯖꯕꯁꯦ ꯀꯅꯥꯅꯦ ꯍꯥꯏꯅ ꯈꯟꯕꯤ? ꯑꯦꯛꯇ꯭ꯔꯦꯁꯇ ꯍꯥꯏꯕꯗꯤ ꯑꯩꯒ ꯀ꯭ꯂꯣꯁ ꯑꯣꯏꯅ ꯇꯤꯟꯅꯕ? ꯈꯤꯇꯪ ꯅꯛꯅꯖꯕꯁꯦ꯫ ꯑꯣ, ꯑꯅꯤ ꯑꯃꯨꯛ ꯍꯥꯏ ꯌꯥꯕ꯭ꯔꯥ? ꯌꯥꯏ, ꯑꯅꯤ ꯍꯥꯏꯔꯁꯨ ꯌꯥꯏ, ꯑꯍꯨꯝ ꯍꯥꯏꯔꯁꯨ ꯌꯥꯏ꯫ ꯑꯩꯒ ꯌꯥꯝ ꯀ꯭ꯂꯣꯁ ꯑꯣꯏꯕꯁꯦ ꯕꯤꯖꯨ ꯑꯣꯏꯔꯦ, ꯑꯗꯩ ꯅꯣꯡꯊꯥꯡꯉꯥꯟꯕꯤ ꯑꯣꯏꯔꯦ, ꯑꯗꯨꯒ ꯅꯤꯀꯤꯁꯨ ꯑꯣꯏ꯫ ꯅꯤꯀꯤꯁꯨ ꯑꯣꯏꯔꯦ꯫ ꯕꯤꯖꯨ, ꯅꯣꯡꯊꯥꯡꯉꯥꯟꯕꯤ, ꯅꯤꯀꯤ꯫ ꯑꯍꯥꯟꯕꯗ ꯕꯤꯖꯨꯗ ꯃꯤ ꯑꯃ ꯑꯣꯏꯅ ꯃꯥꯒꯤ ꯃꯉꯣꯟꯗ ꯈꯖꯤꯛꯇꯪ ꯑꯦꯗꯃꯥꯌꯔ ꯑꯣꯏꯕ ꯈꯔ ꯈꯔꯗꯤ ꯌꯥꯎꯕꯤꯗꯅꯀꯣ꯫ ꯑꯗꯣ ꯕꯤꯖꯨꯗ ꯔꯦꯁꯃꯤꯅ ꯀꯔꯤ ꯍꯥꯏꯅ, ꯀꯔꯝꯕ ꯃꯥꯒꯤ ꯋꯥꯉꯥꯡꯗꯔꯥ, ꯃꯃꯤꯠꯇꯔꯥ, ꯅꯠꯇꯦ, ꯅꯠꯇꯦ꯫ ꯀꯔꯝꯕꯗ ꯉꯥꯎꯕꯤ? ꯃꯥ ꯅꯣꯛꯄꯁꯦ ꯌꯥꯝ ꯉꯥꯎꯋꯦ꯫ ꯃꯥ ꯅꯣꯛꯄꯁꯦ꯫ ꯍꯣꯏ꯫ ꯑꯗꯨꯗꯤ ꯉꯁꯤ ꯕꯤꯖꯨꯅ ꯅꯣꯛꯄꯁꯦ ꯉꯥꯎꯕꯤꯔꯁꯦ, ꯔꯦꯁꯃꯤꯅ ꯍꯥꯏꯕꯤꯔꯦ, ꯌꯥꯝ ꯅꯨꯡꯉꯥꯏꯖꯩ ꯁꯤꯅꯤꯀꯣ꯫ ꯑꯩꯈꯣꯏ ꯌꯥꯝ ꯅꯨꯡꯉꯥꯏꯅ ꯑꯗꯨꯝ ꯑꯩꯈꯣꯏꯒꯤ ꯑꯃꯅ ꯑꯃ ꯑꯩꯈꯣꯏꯒꯤ ꯐꯦꯟ, ꯑꯦꯗꯃꯥꯌꯔ, ꯑꯩꯈꯣꯏ ꯁꯔꯥꯎꯟꯗꯤꯡꯗ ꯂꯩꯃꯤꯟꯅꯔꯒꯁꯨ ꯍꯥꯏꯕꯗ ꯀꯩꯁꯨ ꯀꯥꯏꯗꯦ ꯍꯥꯏꯕ ꯉꯁꯤ ꯔꯦꯁꯃꯤꯅꯁꯨ ꯊꯝꯕꯤꯔꯤ꯫ ꯑꯗꯣ ꯅꯤꯀꯤꯗꯗꯤ ꯀꯔꯤ ꯑꯣꯏꯅ ꯊꯝꯕꯤꯔꯤ? ꯅꯤꯀꯤꯗꯅ ꯌꯥꯝꯅ ꯃꯥꯏ ꯃꯁꯛꯁꯦ ꯀꯩ ꯍꯥꯏꯅꯤ, ꯂꯨꯝ ꯂꯨꯝ ꯂꯥꯎꯕ ꯑꯃ ꯌꯥꯎꯋꯤꯗꯅ꯫ ꯃꯥꯅ ꯑꯗꯨꯝ ꯑꯩꯉꯣꯟꯗꯒ ꯁꯨꯝ ꯍꯥꯏꯗꯤ ꯋꯥꯔꯤ ꯋꯥꯇꯥꯏ ꯁꯥꯕ ꯈꯣꯠꯄꯗ ꯃꯥꯁꯨ ꯌꯥꯝꯅ ꯖꯣꯂꯤ ꯑꯣꯏꯕ ꯍꯥꯏꯇꯥꯔꯦ꯫ ꯁꯤꯗ ꯑꯗꯨꯝ ꯑꯩꯅ ꯑꯦꯗꯃꯥꯏꯌꯔ ꯇꯧꯖꯕ ꯍꯥꯏꯇꯥꯔꯦ, ꯑꯩꯒꯤ ꯏꯃꯥꯟꯅꯕꯤ ꯑꯃ ꯑꯣꯏꯅꯀꯣ꯫ ꯌꯥꯝ ꯅꯨꯡꯉꯥꯏꯖꯩ꯫ ꯅꯣꯡꯊꯥꯡꯗꯗꯤ ꯀꯩ ꯍꯥꯏꯕꯤꯅꯤꯡꯉꯤ? ꯅꯣꯡꯊꯥꯡ ꯏꯕꯥꯅꯤ ꯇꯤꯟꯅꯕꯁꯤꯅ ꯑꯃꯨꯛ, ꯍꯣꯏ, ꯑꯩꯅ ꯃꯉꯣꯟꯗ ꯉꯥꯎꯖꯕꯁꯦ ꯀꯩꯅꯣꯗ ꯍꯥꯏꯇꯥꯔꯦ, ꯃꯥ ꯋꯥꯔꯤ ꯁꯥꯟꯅꯕ ꯀꯩꯀꯥꯁꯦ ꯈꯔ ꯑꯗꯨꯝ ꯍꯥꯏꯗꯤ ꯀ꯭ꯂꯣꯁ ꯑꯣꯏꯁꯟꯅꯕ ꯍꯥꯏꯇꯥꯔꯦ꯫ ꯑꯗꯨꯗꯨꯗ ꯑꯗꯨꯝ, ꯑꯗꯩꯗꯤ ꯃꯥꯅ "ꯚꯥꯏ ꯀꯩꯗꯧꯔꯒꯦ ꯈꯣꯠꯂꯒꯦ" ꯀ ꯍꯥꯏꯕꯗ ꯑꯗꯨꯝ ꯏꯕꯥꯅꯤ ꯑꯗꯨꯝ ꯑꯟꯗꯔꯁꯇꯦꯟ ꯑꯣꯏꯅꯕꯗꯣ, ꯑꯗꯨꯗ ꯁꯨꯝ ꯇꯤꯟꯅꯕ ꯑꯗꯨꯒ ꯉꯥꯎꯖꯕꯅꯦ ꯍꯥꯏꯇꯥꯔꯦ꯫ ꯌꯥꯝ ꯅꯨꯡꯉꯥꯏꯖꯩ ꯃꯣꯏ ꯑꯍꯨꯝꯃꯛꯅ ꯉꯁꯤ ꯔꯦꯁꯃꯤꯅ ꯑꯄꯥꯝꯕ ꯔꯦꯁꯃꯤꯒꯤ ꯀꯩꯅꯣ ꯐꯣꯡꯗꯣꯛꯆꯕꯁꯤ ꯃꯣꯏ ꯑꯍꯨꯝꯅꯁꯨ ꯇꯥꯕꯤꯔꯒ ꯔꯦꯁꯃꯤꯁꯦ ꯑꯗꯨꯛꯀꯤ ꯃꯇꯤꯛ ꯃꯣꯏꯅꯁꯨ ꯅꯨꯡꯁꯤꯕꯤꯅꯤ ꯍꯥꯏꯅꯁꯨ ꯈꯟꯖꯩ꯫ ꯑꯗꯣ ꯔꯦꯁꯃꯤꯗ, ꯔꯦꯁꯃꯤꯒꯤ ꯐ꯭ꯔꯦꯟꯁꯤꯡꯁꯤꯅꯀꯣ, ꯔꯦꯁꯃꯤꯅ ꯍꯔꯠ ꯇꯧꯒꯗꯧꯕ ꯅꯨꯡꯉꯥꯏꯖꯗꯕ ꯊꯕꯛꯁꯦ ꯀꯔꯤ ꯇꯧꯍꯟꯅꯤꯡꯗꯦ? ꯑꯩꯗꯤ ꯑꯗꯨꯝ ꯏꯆꯝ ꯆꯝ ꯂꯩꯕꯅꯤꯅ ꯑꯩꯉꯣꯟꯗ ꯅꯨꯡꯉꯥꯏꯇꯕ ꯊꯕꯛ ꯃꯣꯏꯅꯁꯨ ꯇꯧꯔꯣꯏꯅ ꯈꯜꯂꯦ꯫ ꯑꯗꯣ ꯇꯧꯍꯟꯅꯤꯡꯗꯕ, ꯔꯦꯁꯃꯤꯅ ꯉꯁꯤ ꯑꯩꯉꯣꯟꯗ ꯋꯥꯍꯩ ꯑꯃ, ꯍꯥꯏꯗꯤ ꯔꯦꯁꯃꯤꯅ ꯅꯨꯡꯉꯥꯏꯔꯣꯏꯗꯕ ꯋꯥꯍꯩꯁꯦ, ꯑꯩꯒꯤ ꯐ꯭ꯔꯦꯟꯁꯤꯡꯗ ꯑꯩ ꯁꯤꯃꯛꯇꯤ ꯑꯩꯉꯣꯟꯗ ꯀ꯭ꯔꯣꯁ ꯁꯤꯃꯛꯇꯤ ꯂꯥꯟꯖꯟꯕꯤꯔꯛꯀꯅꯨ, ꯁꯤꯗ ꯍꯦꯟꯅꯗꯤ ꯑꯩ ꯅꯨꯡꯉꯥꯏꯖꯗꯦ ꯍꯥꯏꯕꯒꯤ, ꯔꯦꯁꯃꯤꯒꯤ ꯄꯨꯟꯁꯤꯒꯤ ꯂꯥꯏꯐꯇ ꯃꯤ ꯈꯨꯗꯤꯡꯒꯤ ꯂꯩꯕꯤꯗꯅꯀꯣ, ꯔꯦꯁꯃꯤꯗ ꯀꯔꯤ ꯑꯣꯏꯕꯤꯒꯦ? ꯑꯩꯅ ꯅꯨꯡꯉꯥꯏꯇꯕꯁꯦ ꯍꯥꯏꯔꯒꯗꯤ ꯁꯨꯝ ꯏꯃꯥꯟꯅꯕꯤ ꯃꯌꯥꯝ ꯇꯤꯟꯅꯕ ꯃꯔꯛꯁꯤꯗꯀꯣ꯫ ꯂꯨꯏꯌꯦ ꯆꯦ꯫ ꯏꯃꯥꯟꯅꯕꯤ ꯃꯌꯥꯝ ꯇꯤꯟꯅꯕ ꯃꯔꯛꯁꯤꯗ ꯃꯤꯆꯝ ꯈꯥꯏ ꯅꯥꯏꯕꯤꯗꯕ ꯀꯣ, ꯔꯦꯁꯃꯤꯅ ꯄꯥꯝꯖꯔꯤꯁꯦ꯫ ꯍꯣꯏ, ꯍꯣꯏ, ꯍꯣꯏ꯫ ꯍꯥꯏꯗꯤ ꯐ꯭ꯔꯦꯟ ꯑꯁꯤ ꯅꯨꯄꯤ ꯑꯁꯤ ꯄꯨꯜꯂꯒ ꯑꯃꯒ ꯑꯃꯒ ꯄꯤꯌꯔꯒ ꯁꯦꯝꯃꯒ ꯑꯃꯒ ꯇꯣꯉꯥꯟ ꯇꯥꯍꯟꯕꯗꯣ ꯌꯥꯝ ꯅꯨꯡꯉꯥꯏꯇꯕꯅꯦꯕ꯫ ꯑꯗꯨꯗꯤ ꯂꯩꯇꯦꯕ ꯑꯩꯉꯣꯟꯗ꯫ ꯑꯗꯨꯅ ꯂꯩꯇꯕꯅꯤꯅ ꯑꯩꯁꯦ ꯈꯨꯝꯐꯝ ꯑꯃ ꯈꯪꯗ꯭ꯔꯕ꯫ ꯑꯣ, ꯑꯗꯨ ꯑꯩ ꯈꯪꯖꯔꯦ, ꯔꯦꯁꯃꯤꯅ ꯁꯤꯁꯨ ꯂꯩꯇꯦ ꯍꯥꯏꯕꯤꯔꯕꯅꯤꯅ ꯁꯨꯡꯁꯣꯏ ꯁꯣꯏꯗꯅ ꯔꯦꯁꯃꯤꯒꯤꯁꯨ ꯃꯌꯥꯝꯗ ꯈꯤꯇꯪ ꯄꯔꯁꯅꯦꯜ ꯑꯣꯏꯅ ꯊꯝꯅꯤꯡꯉꯝꯃꯅꯤ꯫ ꯌꯥꯝ ꯅꯨꯡꯉꯥꯏꯖꯩ꯫ ꯔꯦꯁꯃꯤ, ꯉꯁꯥꯏꯒꯤ ꯑꯩꯈꯣꯏꯒꯤ ꯐꯤꯂꯝ ꯑꯃ ꯀꯕꯣꯛꯂꯩꯒ ꯇꯧꯕꯤꯒꯦ ꯍꯥꯏꯕ, ꯑꯩꯈꯣꯏ ꯀꯣꯃꯦꯗꯤꯌꯟ, ꯀꯣꯃꯦꯗꯤꯒꯤꯅꯦ ꯍꯥꯏꯅ ꯔꯣꯜ ꯑꯃ ꯂꯧꯕꯤꯒꯦ ꯍꯥꯏꯕꯗꯣ, ꯃꯗꯨꯒꯤ ꯗꯥꯏꯂꯣꯛꯇꯣ ꯑꯝꯇꯪ ꯈꯨꯗꯣꯜ ꯇꯧꯕꯤꯌꯨ꯫ ꯀꯥꯎꯕꯤꯔꯒꯗꯤ ꯏꯁꯩ ꯑꯣꯏꯅ ꯈꯨꯗꯣꯜ ꯇꯝꯕꯤꯒꯦꯁꯨ ꯀꯩꯁꯨ ꯑꯀꯥꯏꯕ ꯂꯩꯇꯦ, ꯔꯦꯁꯃꯤ꯫ ꯇꯥꯋꯦꯜꯒꯤ ꯃꯇꯥꯡꯗꯀꯣ, ꯅꯨꯄꯥꯁꯤꯅ, ꯀꯩꯅꯣꯅ, ꯀꯀꯥ ꯀꯕꯣꯛꯂꯩꯁꯤꯅ ꯍꯥꯏꯗꯤ ꯇꯥꯋꯦꯜꯁꯦ ꯃꯥꯒꯤ ꯃꯥꯒꯤ ꯈꯛꯇꯪ ꯍꯥꯏꯕ, ꯑꯩꯒꯤ ꯑꯩꯒꯤ ꯑꯗꯨꯝ ꯍꯥꯏꯕ ꯍꯥꯏꯇꯥꯔꯦ꯫ ꯑꯩꯅ ꯏꯕꯥꯅꯤꯁꯦ ꯍꯥꯏꯗꯤ ꯐꯦꯃꯤꯂꯤ ꯀꯣꯄꯜ ꯂꯥꯏꯐꯇ ꯆꯪꯉꯕꯅꯤꯅ ꯑꯩꯒꯤ ꯑꯩꯒꯤ ꯍꯥꯏꯕꯗꯣ ꯍꯥꯏꯒꯅꯣ ꯍꯥꯏꯕ, ꯑꯩꯈꯣꯏꯒꯤ ꯂꯣꯏꯅ ꯍꯥꯏꯌꯣꯅ ꯍꯥꯏꯕ꯫ ꯑꯗ ꯑꯩ ꯆꯥꯛꯈꯨꯝ ꯆꯪꯈ꯭ꯔꯦꯀꯣ, ꯑꯗꯨ ꯍꯥꯏꯔꯝꯃꯒ꯫ ꯑꯗ ꯃꯥꯅ ꯍꯥꯏꯔꯛꯄꯅꯦꯕ, "ꯅꯨꯄꯤ, ꯑꯩꯒꯤ ꯀꯩꯅꯣ, ꯀꯩꯁꯤꯗ ꯇꯥꯋꯦꯜꯗꯣ" ꯍꯥꯏꯕ꯫ ꯑꯗꯩꯗꯤ ꯑꯃꯨꯛ ꯃꯥꯗꯣ ꯁꯣꯏꯈ꯭ꯔꯦꯅ ꯈꯪꯉꯦꯗꯅ, ꯑꯩꯒꯤ ꯍꯥꯏꯒꯅꯣꯅ ꯑꯩꯅ ꯍꯧꯖꯤꯛꯇ ꯍꯥꯏꯔꯝꯃꯕꯅꯤꯅ꯫ ꯑꯗꯨꯗꯨꯒꯤ, "ꯑꯩꯒꯤ ꯍꯥꯏꯕ ꯅꯠꯇꯤꯌꯦ, ꯑꯩꯈꯣꯏ ꯑꯅꯤꯒꯤ ꯀꯩꯅꯣꯗꯨꯗꯤ" ꯑꯗꯨꯗꯤ ꯇꯧꯔꯛꯀꯅꯦꯕ꯫ ꯑꯩ ꯄꯥ ꯆꯪꯉꯦ꯫ "ꯀꯩꯕ ꯅꯪ ꯍꯧꯖꯤꯛꯀꯤꯗꯣ?" ꯍꯥꯏ꯫ "ꯑꯩ ꯑꯩꯈꯣꯏ ꯑꯅꯤꯒꯤ ꯍꯥꯏꯔꯤꯁꯤꯗꯤ" ꯁꯤꯅꯦꯕ꯫ "ꯌꯥꯔꯦ, ꯌꯥꯔꯦ, ꯅꯪ ꯑꯗꯨꯃꯥꯏꯅ ꯑꯩꯒꯤ ꯑꯩꯒꯤ ꯍꯥꯏꯕꯗꯣ ꯑꯗꯨꯝ ꯍꯥꯏꯔꯣ, ꯑꯩꯈꯣꯏꯒꯤꯒ ꯑꯝꯇ ꯍꯥꯏꯕꯤꯔꯅꯨ, ꯑꯩ ꯁꯨꯡꯄꯥꯝ ꯄꯥꯝꯖꯗ꯭ꯔꯦꯅ" ꯏꯁꯧ ꯂꯥꯡꯖꯜꯂꯒ ꯊꯣꯛꯑꯦ꯫ ꯔꯦꯁꯃꯤ, ꯑꯩꯈꯣꯏ ꯕ꯭ꯔꯦꯛ ꯃꯆꯥ ꯑꯝꯇꯪ ꯂꯧꯃꯤꯟꯅꯁꯤꯀꯣ꯫ ꯍꯣꯏ꯫ ꯚꯤꯌꯨꯋꯔꯁ, ꯕ꯭ꯔꯦꯛ ꯃꯆꯥ ꯑꯝꯇꯪ ꯂꯧꯃꯤꯟꯅꯁꯤ꯫ Welcome to SRM IST Delhi NCR Campus Ghaziabad, India's most trusted educational institute. Be a part of success and let's go ahead. Studio 11, India's favorite salon and spa, now at Imphal. Our services are haircut, hair straightening, global color, body spa, hair spa, waxing, threading, facial and treatment, hand and feet care, makeup. Body massage. Studio 11, Salon and Spa, Imphal. Look fabulous. Fitness World Building, Singjamei Mathak Chongtham Leikai, Imphal West. Phone number 0385 2440164. ꯄꯨꯟꯁꯤꯒꯤ ꯂꯩꯃꯤꯟꯅꯒꯗꯕ ꯅꯨꯄꯥ ꯈꯟꯕꯗꯤꯅꯦ, ꯑꯩ ꯏꯁꯥꯒꯤ ꯑꯄꯥꯝꯕꯅꯤ꯫ ꯃꯐꯝꯁꯦ ꯔꯣꯃꯥꯟꯁ ꯇꯧꯐꯝ ꯅꯠꯇꯦ꯫ ꯑꯩ ꯏꯆꯥꯅꯨꯄꯤꯕꯨꯁꯨ ꯃꯥꯡꯍꯟꯒꯦꯅ ꯈꯟꯕ꯫ ꯑꯩ ꯅꯪꯕꯨ ꯅꯨꯡꯁꯤ꯫ ꯑꯩꯗꯤ ꯅꯪꯕꯨ ꯅꯨꯡꯁꯤꯗꯦ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯔꯦꯁꯃꯤ, ꯑꯩꯈꯣꯏ ꯋꯥꯔꯤꯁꯨ ꯅꯨꯡꯉꯥꯏ ꯅꯨꯡꯉꯥꯏꯕ ꯁꯥꯔꯤ꯫ ꯉꯥꯏꯍꯥꯛ ꯑꯃꯨꯛ ꯑꯩꯈꯣꯏ ꯂꯩꯁꯥꯕꯤꯅꯤꯅꯀꯣ, ꯉꯥꯏꯍꯥꯛꯇꯪ ꯏꯟꯇꯔꯇꯦꯟ ꯑꯃꯨꯛ ꯉꯥꯏꯍꯥꯛ ꯑꯃꯨꯛ ꯇꯧꯃꯤꯟꯅꯒꯦꯁꯦꯀꯣ꯫ ꯍꯣꯏ꯫ ꯔꯦꯁꯃꯤ, ꯍꯧꯖꯤꯛ ꯍꯧꯖꯤꯛꯇꯤ ꯔꯦꯁꯃꯤꯁꯦ ꯑꯩꯈꯣꯏꯒꯤ ꯔꯦꯁꯃꯤꯒꯤ ꯈꯪꯅꯖꯕ ꯕꯣꯏꯐ꯭ꯔꯦꯟꯒꯗꯤ ꯂꯩꯕꯤꯔꯕꯣ? ꯍꯥꯏꯗꯣꯛꯄ ꯌꯥꯕꯤꯗꯕ꯭ꯔꯥ? ꯂꯣꯟꯅ ꯊꯝꯕꯤꯗꯣꯏꯔꯥ, ꯂꯩꯕꯤꯔꯕꯣ? ꯅꯠꯇꯦ, ꯂꯩꯇ꯭ꯔꯤ, ꯏꯆꯦ꯫ ꯂꯩꯇ꯭ꯔꯤꯑꯕꯀꯣ꯫ ꯑꯗꯨ ꯔꯦꯁꯃꯤꯅ ꯍꯧꯖꯤꯛ ꯀꯔꯝꯕ ꯑꯩꯈꯣꯏ ꯇꯨꯡꯗ ꯔꯦꯁꯃꯤꯒꯤ ꯍꯁꯕꯦꯟ ꯑꯣꯏꯔꯛꯀꯗꯣꯏꯁꯦ ꯀꯔꯝꯕ ꯀ꯭ꯋꯥꯂꯤꯇꯤ ꯆꯦꯟꯕꯒꯗꯤ ꯄꯥꯝꯕꯤ? ꯑꯩꯅ ꯄꯥꯝꯕꯁꯦ, ꯑꯩꯅ ꯍꯥꯏꯗꯤ ꯑꯦꯛꯇꯔ ꯑꯃ ꯑꯣꯏꯅꯀꯣ, ꯑꯩꯉꯣꯟꯗ ꯁꯞꯄꯣꯔꯠ ꯇꯧꯕꯤꯕ, ꯑꯗꯩꯗꯤ ꯑꯩꯅ ꯄꯥꯝꯖꯔꯤꯕ ꯂꯥꯏꯟꯁꯤꯗ ꯑꯗꯨꯝ ꯆꯠꯄꯗ ꯑꯊꯤꯡꯕ ꯂꯩꯇꯕ ꯍꯥꯏꯇꯥꯔꯦ, ꯁꯤꯒꯨꯝꯕꯁꯦ ꯑꯣꯏꯅ ꯄꯥꯝꯖꯩ ꯍꯥꯏꯇꯥꯔꯦ꯫ ꯑꯇꯩꯗꯤ ꯍꯥꯏꯅꯤꯡꯗ꯭ꯔꯕ? ꯑꯇꯩꯔꯣ? ꯑꯩꯉꯣꯟꯗ ꯂꯨꯅ ꯇꯧꯕꯤꯕꯁꯨ ꯄꯥꯝꯃꯦ꯫ ꯂꯨꯅ ꯇꯧꯕꯤꯃꯛꯁꯨ ꯐꯪꯕ ꯑꯣꯏꯕꯤꯌꯨ ꯀꯣ, ꯔꯦꯁꯃꯤ꯫ ꯍꯣꯏ꯫ ꯑꯩꯈꯣꯏ ꯑꯥꯔꯇꯤꯁ ꯑꯁꯦ ꯑꯗꯨꯛꯀꯤ ꯃꯇꯤꯛ ꯀꯩ ꯄꯤꯅꯧꯕꯅꯦꯕ꯫ ꯋꯥꯔꯧꯁꯨ ꯈꯔ ꯁꯥꯎꯒꯟꯕꯅꯤ꯫ ꯉꯥꯏꯍꯥꯛꯀꯤꯅꯤꯀꯣ꯫ ꯑꯊꯣꯛꯄ ꯃꯤꯀꯨꯞꯇꯗꯤ ꯑꯗꯨꯝ ꯌꯥꯝꯅ ꯊꯃꯣꯏ ꯌꯥꯝ ꯆꯥꯎꯕꯁꯨ ꯑꯃꯨꯛ ꯑꯣꯏꯔꯝꯃꯤꯅꯦꯕ꯫ ꯍꯣꯏ, ꯆꯦ꯫ ꯌꯥꯝ ꯅꯨꯡꯉꯥꯏꯖꯩ, ꯔꯦꯁꯃꯤ꯫ ꯑꯗꯣ ꯍꯧꯖꯤꯛ ꯑꯩꯈꯣꯏꯒꯤ ꯔꯦꯁꯃꯤꯒꯤ ꯐꯦꯟ ꯃꯌꯥꯝꯁꯤꯅꯀꯣ, ꯔꯦꯁꯃꯤꯗ ꯑꯩꯈꯣꯏꯒꯤ ꯅꯨꯡꯁꯤꯌꯦꯅ ꯍꯥꯏꯕꯤꯔꯛ ꯇꯥꯔꯗꯤ, ꯔꯦꯁꯃꯤꯅ ꯈꯨꯝꯕꯤꯗꯣꯏꯁꯦ ꯀꯔꯤ ꯄꯥꯎꯈꯨꯝꯗꯤ ꯄꯤꯕꯤꯅꯤ? ꯑꯩꯒꯤ ꯐꯦꯟꯁꯤꯡꯗꯒꯤ ꯑꯩꯉꯣꯟꯗ ꯅꯨꯡꯁꯤꯅ ꯍꯥꯏꯔꯛ ꯇꯥꯔꯗꯤꯅꯦ, ꯅꯨꯡꯁꯤꯕ ꯃꯈꯜꯁꯦ ꯌꯥꯝꯗꯣꯏꯅꯦꯕ꯫ ꯀꯔꯝꯕ ꯅꯨꯡꯁꯤꯕꯅꯣꯅ ꯍꯪꯗꯣꯏꯅꯦ꯫ ꯍꯪꯗꯣꯏꯅꯦꯕ꯫ ꯑꯗꯨꯒ ꯑꯗꯨꯝ ꯆꯞ ꯆꯥꯕ ꯄꯥꯎꯈꯨꯝ ꯄꯤꯕꯤꯗꯣꯏꯅꯦꯕ꯫ ꯍꯣꯏ꯫ ꯑꯗꯣ ꯍꯧꯖꯤꯛ ꯚꯦꯀꯦꯟꯁꯤ ꯑꯩꯈꯣꯏꯒꯤ ꯁꯤꯡꯒꯜꯅꯦꯁꯨ ꯍꯥꯏꯕꯤꯔꯤꯕꯅꯤꯅ, ꯑꯩꯈꯣꯏ ꯐꯦꯟꯁꯤꯡꯁꯤꯗ ꯋꯥꯍꯩ ꯈꯔꯗꯪ ꯊꯝꯕꯤꯌꯨ꯫ ꯔꯦꯁꯃꯤꯒꯤ ꯐꯦꯟꯁꯤꯡꯁꯤꯗ ꯍꯥꯏꯕꯤꯅꯤꯡꯕ꯫ ꯑꯩ ꯍꯧꯖꯤꯛꯄꯨꯗꯤ ꯁꯤꯡꯒꯜ ꯑꯣꯏꯖꯔꯤ, ꯑꯗꯣ ꯃꯌꯥꯝꯅ ꯑꯩꯉꯣꯟꯗ ꯍꯥꯏꯅꯤꯡꯕ ꯂꯩꯔꯒꯁꯨ ꯑꯩꯒꯤ ꯀꯩꯅꯣꯗ, ꯐꯦꯁꯕꯨꯛꯀꯤ ꯃꯦꯁꯦꯟꯖꯔꯗ ꯊꯥꯕꯤꯔꯛꯎ, ꯑꯗꯨꯒ ꯑꯩ ꯁꯣꯏꯗꯅ ꯔꯤꯄ꯭ꯂꯥꯏ ꯄꯤꯖꯔꯛꯀꯦ꯫ ꯊꯥꯒꯠꯆꯔꯤ꯫ ꯔꯦꯁꯃꯤ, ꯃꯈꯥ ꯇꯥꯖꯔꯛꯄ ꯑꯣꯏꯅ ꯔꯦꯁꯃꯤꯁꯦ ꯑꯩꯈꯣꯏ ꯍꯤꯟꯖꯥꯡꯁꯦ ꯀꯔꯝꯕꯅ ꯍꯦꯟꯅ ꯄꯥꯝꯕꯤ? ꯍꯤꯟꯖꯥꯡꯁꯦ ꯉꯥ ꯑꯇꯣꯏꯕ ꯊꯣꯡꯕ ꯄꯥꯝꯃꯦ꯫ ꯍꯥꯏꯗꯤ ꯍꯧꯖꯤꯛꯀꯥꯟ ꯑꯆꯝꯕ ꯑꯗꯨ ꯑꯗꯥ ꯌꯥꯝ ꯄꯥꯝꯅꯕꯁꯨ ꯑꯗꯨꯝ ꯌꯥꯎꯋꯦꯕꯀꯣ꯫ ꯍꯣꯏ, ꯏꯔꯣꯝꯕꯁꯨ ꯄꯥꯝꯃꯤ꯫ ꯑꯧ, ꯉꯥ ꯑꯇꯣꯏꯕ ꯊꯣꯡꯕ ꯄꯥꯝꯃꯦ ꯍꯥꯏꯕꯁꯦ ꯁꯦꯝ, ꯑꯩꯁꯨ ꯌꯥꯝ ꯄꯥꯝꯖꯩ ꯉꯥꯁꯦ꯫ ꯆꯦ ꯏꯕꯥꯅꯤ ꯃꯥꯟꯅꯔꯦ ꯑꯗꯨꯗꯤ꯫ ꯁꯥꯒꯨꯝꯕ ꯆꯥꯕ ꯀꯌꯥ ꯍꯩꯇꯦ, ꯉꯥꯗꯤ ꯌꯥꯝ ꯄꯥꯝꯃꯦꯕꯀꯣ꯫ ꯍꯣꯏ꯫ ꯑꯗꯣ ꯔꯦꯁꯃꯤ, ꯑꯩꯈꯣꯏ ꯗꯥꯏꯂꯣꯛ ꯃꯆꯥ ꯑꯝꯇꯪ ꯑꯩꯈꯣꯏ ꯑꯣꯟ ꯁ꯭ꯄꯣꯠ ꯁꯤꯗꯩꯁꯤꯗ ꯉꯥꯏꯍꯥꯛꯇꯪꯒꯤ ꯑꯣꯏꯕ ꯁꯥꯒꯠꯃꯤꯟꯅꯔꯒ ꯗꯥꯏꯂꯣꯛ ꯃꯆꯥ ꯑꯝꯇꯪ ꯇꯧꯃꯤꯟꯅꯁꯦ꯫ ꯔꯦꯁꯃꯤꯅ ꯃꯆꯦꯁꯤꯅ ꯍꯥꯏꯕ ꯏꯟꯗꯕꯗꯒꯤ ꯀꯔꯤꯒꯨꯝꯕ ꯈꯨꯗꯣꯡꯊꯤꯕ ꯈꯔ ꯊꯣꯛꯎꯔꯒ ꯌꯥꯝ ꯅꯨꯡꯉꯥꯏꯇꯅ ꯃꯆꯦꯗ ꯉꯥꯛꯄꯤꯌꯨ, ꯑꯗꯒꯤ ꯁꯤꯒꯨꯝꯕ ꯂꯝꯕꯤꯁꯦ ꯑꯃꯨꯛ ꯍꯟꯅ ꯈꯣꯡ ꯊꯥꯡꯉꯔꯣꯏ ꯍꯥꯏꯕ ꯁꯝ ꯁ꯭ꯇꯣꯔꯤ ꯁꯨꯃꯥꯏꯅ ꯑꯣꯟ ꯑꯩꯈꯣꯏ ꯉꯥꯏꯍꯥꯛꯀꯤ ꯗꯥꯏꯂꯣꯛꯁꯦ ꯔꯦꯁꯃꯤꯅ ꯑꯥꯏꯗꯤꯌꯥ ꯂꯧꯁꯤꯟꯕꯤꯔꯒ ꯇꯧꯕꯤꯔꯛꯑꯣ, ꯑꯗꯣ ꯉꯥꯏꯍꯥꯛꯇꯪ ꯑꯦꯛ ꯇꯧꯃꯤꯟꯅꯁꯦ꯫ ꯏꯆꯦ, ꯑꯩ ꯏꯆꯦꯅ ꯍꯥꯏꯕꯗꯣ ꯌꯥꯖꯔꯝꯃꯗꯤ ꯉꯁꯤ ꯑꯩꯅ ꯋꯥꯔꯤꯕꯁꯦ ꯋꯥꯔꯝꯂꯣꯏꯗꯕꯅꯦ ꯏꯆꯦ꯫ ꯏꯆꯦꯅ ꯃꯣꯕꯥꯏꯜ ꯄꯥꯏꯒꯅꯨ, ꯄꯥꯏꯒꯅꯨ ꯍꯥꯏꯕꯗꯣ ꯑꯩꯅ ꯏꯜꯂꯨꯗ꯭ꯔꯦ ꯏꯆꯦ꯫ ꯉꯁꯤ ꯅꯅꯥꯎꯅ ꯑꯣꯏꯔꯤꯕ ꯄꯨꯟꯁꯤꯁꯦ ꯏꯆꯦꯅ ꯑꯃꯨꯛꯇ ꯀꯟꯕꯤꯌꯨ ꯏꯆꯦ꯫ ꯑꯩ ꯌꯥꯝ ꯂꯥꯟꯈ꯭ꯔꯦ ꯏꯆꯦ꯫ ꯊꯣꯏ, ꯌꯥꯔꯁꯦ, ꯇꯣꯛꯑꯣ꯫ ꯄꯨꯟꯁꯤ ꯍꯥꯏꯁꯤꯗꯤ ꯑꯈꯥꯡ ꯀꯟꯒꯗꯧꯅꯤ, ꯄꯦꯟꯊꯣꯛꯀꯗꯧꯅꯤ꯫ ꯅꯨꯄꯤꯒꯤ ꯄꯨꯟꯁꯤꯗꯤ ꯈꯣꯡꯐꯝ ꯑꯃ ꯁꯣꯏꯈꯤꯕꯗ ꯑꯋꯥꯕ ꯀꯌꯥ ꯑꯃ ꯃꯥꯌꯣꯛꯅꯔꯤꯕꯅꯤ꯫ ꯑꯗꯣ ꯆꯤꯆꯦꯅ ꯍꯥꯏꯕ ꯏꯜꯂꯝꯃꯗꯤ ꯉꯁꯤ ꯁꯤ ꯌꯧꯅꯗꯤ ꯋꯥꯔꯝꯃꯣꯏꯗꯕꯅꯤ꯫ ꯐꯔꯦꯁꯦ, ꯈꯨꯗꯤ ꯑꯃ ꯊꯤꯕ ꯃꯇꯝꯗ ꯀꯅꯥꯅꯁꯨ ꯑꯩꯈꯣꯏ ꯃꯅꯤꯡ ꯍꯜꯂꯒ ꯆꯠꯇꯕꯅꯦ꯫ ꯉꯝꯅꯕ ꯍꯧꯒꯠꯂꯒ ꯃꯥꯡ ꯊꯥꯔ ꯆꯠꯂꯤꯗꯨꯗꯤ ꯃꯇꯨꯡꯗ ꯑꯃꯨꯛ ꯍꯟꯅ ꯊꯣꯛꯇꯅꯕ ꯍꯣꯠꯅꯃꯤꯟꯅꯁꯤꯀꯣ꯫ ꯐꯔꯦꯁꯦ, ꯉꯥꯏꯍꯥꯛ ꯑꯩꯈꯣꯏ ꯅꯨꯡꯉꯥꯏ ꯅꯨꯡꯉꯥꯏꯕ ꯋꯥꯔꯤ ꯁꯥꯔꯒꯅꯦ, ꯇꯨꯡꯗ ꯀꯔꯤ ꯇꯧꯁꯤꯒꯦ ꯍꯥꯏꯕꯗꯣ ꯑꯩꯈꯣꯏ ꯑꯃꯨꯛ ꯈꯟꯃꯤꯟꯅꯁꯤꯀꯣ꯫ ꯍꯣꯏ, ꯆꯦ꯫ Thank you. ꯌꯥꯝ ꯅꯨꯡꯉꯥꯏꯖꯩ, ꯔꯦꯁꯃꯤ꯫ ꯔꯦꯁꯃꯤꯒꯤ ꯑꯩꯈꯣꯏꯒꯤ ꯈꯨꯗꯛꯀꯤ ꯑꯣꯏꯕ ꯁꯤꯒꯨꯝꯕ ꯀꯌꯥꯁꯤꯕꯨꯅꯦ ꯑꯩꯈꯣꯏꯅ ꯉꯁꯤ ꯚ꯭ꯌꯨꯋꯔꯁꯤꯡꯁꯤꯗ ꯎꯠꯅꯤꯡꯕꯒꯤꯗꯃꯛꯇ ꯉꯥꯏꯍꯥꯛꯇꯪ ꯑꯩꯈꯣꯏꯅ ꯊꯝꯖꯔꯤꯁꯦ꯫ ꯑꯗꯨꯅ ꯉꯁꯤ ꯑꯩꯈꯣꯏ ꯔꯦꯁꯃꯤꯁꯦ ꯑꯩꯈꯣꯏ ꯏꯁꯥꯒꯤ ꯆꯍꯤ ꯀꯌꯥ ꯐꯥꯎꯕꯗꯤ ꯐꯤꯂꯝꯁꯤꯗ ꯈꯣꯡꯗꯥꯕꯤꯈꯤꯒꯦꯅ ꯈꯟꯕꯤꯒꯦ? 30 ꯑꯗꯥꯏ ꯂꯤꯃꯜꯂꯗ꯭ꯔꯣ? ꯑꯗꯨꯗꯤ ꯉꯁꯤ ꯄ꯭ꯔꯣꯃꯤꯁꯤꯡ ꯇꯧꯕꯤꯔꯝꯃꯣ, ꯑꯩꯈꯣꯏꯒꯤ ꯄ꯭ꯔꯣꯃꯤꯁꯤꯡ ꯁ꯭ꯇꯥꯔꯁꯇ ꯉꯁꯤ ꯑꯩꯈꯣꯏꯒꯤ ꯒꯦꯁꯁꯤꯅꯀꯣ ꯃꯇꯝ ꯁꯥꯡꯅ ꯑꯩꯈꯣꯏ ꯃꯌꯥꯝꯗ ꯈꯨꯗꯣꯜ ꯇꯝꯖꯔꯒ, ꯑꯩꯈꯣꯏ ꯈꯨꯗꯣꯜ ꯇꯝꯖꯈꯤꯅꯤ ꯍꯥꯏꯕꯒꯤ ꯄ꯭ꯔꯣꯃꯤꯁꯤꯡ ꯑꯝꯇꯪ ꯑꯩꯈꯣꯏ ꯚ꯭ꯌꯨꯋꯔꯁꯤꯡꯗ ꯇꯧꯕꯤꯔꯝꯃꯨ꯫ ꯍꯧꯖꯤꯛꯃꯛꯀꯤ ꯑꯣꯏꯅ ꯍꯥꯏꯗꯤ ꯑꯗꯨꯝ ꯐꯤꯂꯝꯁꯦ ꯄꯥꯝꯖꯔꯤꯕꯅꯤꯅ ꯑꯗꯨꯝ ꯍꯥꯏꯗꯤ ꯍꯧꯖꯤꯛꯁꯨ ꯑꯗꯨꯝ ꯀꯨꯝꯒꯦꯅ ꯈꯟꯖꯔꯤ, ꯃꯇꯨꯡ ꯇꯥꯅꯁꯨ ꯑꯗꯨꯝ ꯀꯨꯝꯈꯤꯅꯤ꯫ ꯍꯥꯏꯗꯤ ꯑꯩ ꯆꯍꯤ 30 ꯐꯥꯎ ꯑꯗꯨꯝ ꯀꯨꯝꯒꯦꯅ ꯈꯟꯖꯔꯤ꯫ ꯆꯍꯤ 30 ꯐꯥꯎ ꯀꯨꯝꯕꯤꯔ ꯃꯇꯨꯡꯗ ꯑꯗꯨꯝ ꯀꯨꯝꯒꯅꯤ ꯑꯗꯨꯕꯨꯗꯤ꯫ ꯀꯦꯔꯦꯛꯇꯔ ꯑꯃ ꯆꯦꯟꯖ ꯑꯃꯨꯛ ꯁꯥꯔꯒ ꯑꯃꯨꯛ ꯀꯨꯝꯃ ꯂꯣꯏꯔꯦꯀꯣ꯫ ꯃꯆꯦ, ꯍꯣꯏ꯫ ꯃꯅꯝꯃ, ꯃꯕꯣꯛ ꯃꯌꯥꯝ ꯁꯥꯔꯒ ꯀꯨꯝꯕ ꯌꯥꯔꯦ, ꯍꯣꯏ, ꯆꯤꯆꯦꯗꯧꯅ꯫ ꯑꯗꯨꯃꯥꯏꯅ ꯀꯨꯝꯃꯤꯟꯅꯈꯤꯁꯦꯕ꯫ ꯍꯥꯏꯗꯤ ꯑꯩꯈꯣꯏꯒꯤ ꯑꯥꯔꯠꯁꯤꯗ ꯍꯦꯛ ꯑꯩꯈꯣꯏ ꯃꯇꯝ ꯈꯔ ꯂꯩꯔꯒ ꯅꯨꯄꯤꯒꯤꯗꯤ ꯍꯦꯛ ꯑꯩꯈꯣꯏ ꯄꯟꯕ ꯑꯗꯒꯤ ꯃꯇꯥꯡ ꯆꯥꯗꯕ ꯀꯌꯥ ꯊꯣꯛꯑ ꯊꯣꯛꯑ ꯁꯨꯝ ꯑꯩꯈꯣꯏ ꯎꯕ ꯐꯪꯈꯤꯗꯕ ꯃꯌꯥꯝ ꯑꯃꯁꯨ ꯌꯥꯎꯔꯤ꯫ ꯁꯤ ꯌꯥꯝ ꯅꯨꯡꯉꯥꯏꯇꯦ꯫ ꯑꯗꯣ ꯍꯧꯖꯤꯛ ꯂꯩꯔꯤꯕ ꯖꯦꯅꯦꯔꯦꯁꯟꯁꯤ ꯂꯩꯕꯤꯔꯤꯕ ꯃꯌꯥꯝꯁꯤꯅ ꯁꯤ ꯃꯌꯥꯝꯁꯦ ꯑꯟꯗꯔꯁꯇꯦꯟ ꯇꯧꯕꯤꯔꯒ ꯃꯇꯝ ꯁꯥꯡꯅ ꯑꯩꯈꯣꯏꯒꯤ ꯃꯊꯪ ꯃꯊꯪ ꯁꯥꯕꯤꯔꯒ ꯈꯨꯗꯣꯜ ꯇꯝꯕꯤꯌꯨ ꯍꯥꯏꯕꯁꯨ ꯊꯝꯖꯒꯦ꯫ ꯑꯗꯨ ꯔꯦꯁꯃꯤ, ꯑꯩꯈꯣꯏꯒꯤ ꯇꯣꯝ ꯇꯤꯚꯤꯁꯦ ꯃꯅꯤꯄꯨꯔꯒꯤ ꯐꯥꯔꯁ ꯄ꯭ꯔꯥꯏꯚꯦꯠ ꯁꯦꯇꯦꯂꯥꯏꯠ ꯆꯦꯅꯦꯜꯅꯤ꯫ ꯃꯁꯤ ꯑꯩꯈꯣꯏ ꯃꯤꯄꯨꯝ ꯈꯨꯗꯤꯡꯃꯛ, ꯑꯩꯈꯣꯏ ꯒꯦꯁ ꯈꯨꯗꯤꯡꯃꯛꯀꯤꯗꯤ ꯍꯪꯖꯩ꯫ ꯑꯗꯣ ꯋꯥꯈꯜ ꯃꯥꯒꯤ ꯃꯣꯠꯇꯤ ꯑꯝꯇ ꯃꯥꯟꯅꯗꯕꯅꯤꯅ ꯑꯗꯨꯝ ꯊꯝꯖꯔꯤꯅꯦ ꯋꯥꯍꯪꯁꯤꯀꯣ꯫ ꯑꯗꯣ ꯇꯥꯇꯥ ꯁ꯭ꯀꯥꯏꯗ 1973 ꯆꯦꯅꯦꯜꯗ 42 ꯀꯟꯇ꯭ꯔꯤ ꯌꯦꯡꯕ ꯐꯪꯕꯤꯔꯤ꯫ ꯁꯤꯒꯤ ꯃꯇꯥꯡꯁꯤꯗ ꯌꯪ ꯁ꯭ꯇꯥꯔꯁ, ꯌꯪ ꯑꯦꯛꯇ꯭ꯔꯦꯁ ꯑꯃ ꯑꯣꯏꯅꯀꯣ ꯀꯔꯤ ꯊꯝꯕꯤꯅꯤꯡꯉꯤ, ꯀꯔꯤ ꯍꯥꯏꯕꯤꯅꯤꯡꯉꯤ? ꯑꯩꯒꯤ ꯑꯣꯏꯅꯗꯤ ꯇꯣꯝ ꯇꯤꯚꯤꯅ ꯇꯧꯔꯤꯁꯦ ꯌꯥꯝ ꯊꯤꯅ ꯐꯩ ꯍꯥꯏꯖꯅꯤꯡꯉꯦ ꯑꯩꯒꯤ ꯃꯣꯠꯇꯗꯤ꯫ ꯑꯗꯩꯗꯤ ꯑꯩꯈꯣꯏ ꯃꯃꯥꯡꯗꯁꯨ ꯆꯩꯔꯥꯎ ꯆꯤꯡꯗ ꯏꯁꯤꯡ ꯌꯦꯜꯂꯤꯉꯩꯗ ꯇꯣꯝ ꯇꯤꯚꯤ ꯂꯥꯛꯑꯦꯀꯣ꯫ ꯑꯗꯨꯒ ꯁꯔꯄ꯭ꯔꯥꯏꯖꯅꯦꯕ ꯄꯨꯔꯥ꯫ ꯍꯥꯏꯗꯤ ꯍꯨꯃꯥꯡꯒ ꯑꯣꯔꯣ ꯇꯥꯔꯤꯀꯥꯟꯗꯨꯗ ꯍꯥꯏꯗꯤ ꯃꯌꯥꯝꯒꯤ ꯁꯦꯕꯥ ꯇꯧꯔꯤꯅꯦꯕ ꯑꯩꯈꯣꯏꯁꯨ ꯆꯤꯡ ꯀꯥꯔꯛꯏ ꯃꯌꯥꯝꯗꯣ꯫ ꯑꯗ ꯑꯗꯨꯃꯥꯏꯅ ꯇꯧꯔꯤꯉꯩ ꯍꯥꯏꯗꯤ ꯈꯪꯍꯧꯗꯅ ꯇꯣꯝ ꯇꯤꯚꯤꯅꯒ ꯂꯥꯛꯑꯀꯥꯟꯗ ꯑꯩꯈꯣꯏꯗꯒ ꯅꯝꯕꯗꯣ ꯑꯁ ꯑꯥꯔꯇꯤꯁ ꯑꯃ ꯑꯣꯏꯅ ꯌꯥꯝ ꯍꯔꯥꯎꯕ ꯐꯥꯎꯋꯦꯕ꯫ ꯁꯤ ꯍꯥꯏꯗꯤ ꯑꯗꯨꯒ ꯂꯥꯏꯐꯇ ꯊꯥꯕꯅꯤ ꯈꯪꯗꯦ ꯑꯃꯅꯤ ꯈꯪꯗꯦ ꯑꯩꯈꯣꯏꯗꯁꯨ ꯐꯪꯉꯤꯗꯅꯀꯣ꯫ ꯃꯌꯥꯝ ꯇꯣꯝ ꯇꯤꯚꯤ ꯃꯌꯥꯝ ꯎꯕ ꯐꯪ ꯀꯥꯟꯁꯤꯗ ꯌꯥꯝꯅ ꯄꯨꯛꯅꯤꯡꯗ ꯍꯥꯏꯗꯤ ꯌꯥꯝ ꯅꯨꯡꯉꯥꯏꯕ ꯑꯃ ꯐꯥꯎꯋꯦ꯫ ꯑꯗꯩꯗꯤ ꯇꯣꯝꯁꯦ ꯍꯥꯏꯗꯤ ꯃꯇꯝ ꯁꯥꯡꯅ ꯑꯗꯨꯝ ꯂꯩꯕ ꯑꯣꯏꯔꯁꯅꯨꯁꯨ ꯍꯥꯏꯖꯅꯤꯡꯉꯤ꯫ ꯑꯗꯨꯃꯛꯁꯨ ꯑꯣꯏꯕ ꯑꯣꯏꯖꯒꯦ꯫ ꯑꯩꯈꯣꯏ ꯃꯇꯨꯡꯗ ꯑꯩꯈꯣꯏ ꯍꯦꯟꯅ ꯍꯦꯟꯅ ꯃꯌꯥꯝꯒꯤ ꯅꯨꯡꯉꯥꯏꯅꯕ ꯈꯨꯗꯣꯜ ꯇꯝꯖꯔꯛꯀꯗꯣꯏꯅꯤ꯫ ꯍꯣꯏ, ꯆꯦ꯫ ꯇꯝꯖꯕ ꯉꯝꯅꯕꯁꯨ ꯑꯣꯏꯖꯒꯦ꯫ ꯌꯥꯝ ꯅꯨꯡꯉꯥꯏꯖꯩ꯫ ꯃꯈꯥ ꯆꯠꯊꯖꯔꯛꯄ ꯑꯣꯏꯅ ꯔꯦꯁꯃꯤ ꯉꯁꯥꯏꯗꯒꯤ ꯏꯁꯩ ꯁꯨꯡꯁꯛ ꯁꯛꯄꯤꯗ꯭ꯔꯤꯀꯣ꯫ ꯏꯁꯩ ꯍꯩꯇꯦꯕ꯫ ꯍꯦꯟꯅ ꯇꯥꯅꯤꯡꯕ ꯑꯃ ꯐꯥꯎꯈ꯭ꯔꯦ꯫ ꯑꯩꯅ ꯍꯩꯇꯦ ꯍꯥꯏꯔꯛꯄ ꯇꯥꯅꯤꯡꯕ ꯐꯥꯎꯔꯦ꯫ ꯁꯨꯃꯥꯏꯅ ꯚꯤꯌꯨꯋꯔꯁꯤꯡꯅꯁꯨ ꯑꯝꯇꯪꯗꯤ ꯁꯛꯍꯟꯕꯤꯔꯗꯤ, ꯑꯝꯇꯪꯗꯤ ꯁꯛꯍꯟꯕꯤꯔꯗꯤ ꯈꯜꯂꯝꯗꯣꯏꯅꯦꯕ꯫ ꯁꯛꯍꯟꯗꯅ ꯇꯣꯛꯈ꯭ꯔꯗꯤ ꯍꯌꯦꯡ ꯑꯩꯉꯣꯟꯗ ꯑꯃꯨꯛ ꯑꯩ, ꯑꯁ, ꯑꯩ ꯃꯤ ꯂꯣꯏ ꯆꯦꯟꯈ꯭ꯔꯅꯤ ꯑꯩꯅ ꯏꯁꯩ ꯁꯛꯑꯗꯤ꯫ ꯃꯇꯦꯛ ꯈꯤꯇꯪ ꯑꯣꯏꯔꯁꯨ ꯈꯨꯗꯣꯜ ꯇꯝꯕꯤꯌꯨ꯫ ꯍꯣꯏ, ꯆꯦꯅ ꯍꯥꯏꯕꯒꯤ ꯑꯣꯏꯅ ꯇꯧꯖꯔꯒꯦ꯫ ꯑꯩ ꯃꯣꯏ ꯃꯌꯥꯝꯗꯤ ꯇꯥꯕꯤꯗ꯭ꯔꯁꯨ ꯌꯥꯔꯦ, ꯑꯩ ꯌꯥꯝ ꯊꯤꯕ꯫ ꯁꯛꯄꯤꯌꯨ, ꯁꯛꯄꯤꯌꯨ꯫ ꯅꯤꯡꯖꯕ ꯃꯥꯅ, ꯅꯨꯡꯁꯤꯕ ꯃꯥꯅ, ꯏꯅꯥꯛꯇ ꯂꯦꯞꯂꯔꯕꯗ, ꯌꯦꯡꯖꯕ ꯅꯠꯇꯅ ꯍꯥꯏꯉꯝꯗꯦ ꯋꯥꯍꯩꯁꯦ, ꯊꯃꯣꯏꯒꯤ ꯅꯨꯡꯁꯤꯕ꯫ Thank you. ꯁꯤ ꯍꯩꯇꯦ ꯀꯃꯥꯏꯅ ꯍꯥꯏꯗꯣꯏꯅꯣ? ꯍꯩꯇꯦ꯫ ꯌꯥꯝ ꯅꯨꯡꯉꯥꯏ ꯇꯥꯕꯁꯨ꯫ ꯑꯗ ꯑꯩꯈꯣꯏ ꯑꯦꯛꯇ꯭ꯔꯦꯁ ꯑꯃꯅꯤꯅ, ꯁꯤꯡꯒꯔ ꯅꯠꯆꯗꯕꯅꯤꯅ ꯀꯌꯥꯝꯗꯤ ꯍꯦꯟꯅ ꯍꯩꯖꯔꯨꯅꯤ꯫ ꯑꯗꯨꯕꯨ ꯃꯇꯧ ꯇꯝꯖꯕꯅꯦ꯫ ꯃꯇꯧ ꯇꯝꯖꯕꯗ ꯑꯗꯨꯝ ꯑꯩꯈꯣꯏ ꯑꯗꯨꯝ ꯍꯩ, ꯇꯥꯕꯗ ꯑꯗꯨꯝ ꯅꯨꯡꯉꯥꯏꯖꯩ, ꯑꯗꯨꯝ ꯄꯦꯟꯖꯩ ꯑꯩꯈꯣꯏ ꯃꯌꯥꯝꯅ꯫ ꯁꯤ ꯃꯉꯥꯏꯔꯦꯀꯣ꯫ ꯆꯦꯅ ꯄꯦꯟꯕꯤꯔꯕꯗꯤ ꯌꯥꯔꯦ꯫ ꯌꯥꯝ ꯅꯨꯡꯉꯥꯏꯖꯩ꯫ ꯑꯗꯣ ꯑꯩꯈꯣꯏ ꯃꯈꯥ ꯇꯥꯖꯔꯛꯄꯅ ꯋꯥ ꯑꯃꯅꯤꯗꯪꯒ ꯊꯝꯖꯈꯤꯒꯦ꯫ ꯍꯣꯏ, ꯆꯦ꯫ ꯑꯩꯈꯣꯏꯒꯤ ꯔꯦꯁꯃꯤꯗꯀꯣ, ꯑꯩꯈꯣꯏꯒꯤ ꯏꯁꯥꯅ ꯑꯉꯥꯡ ꯑꯣꯏꯔꯤꯉꯩꯗꯒꯤ, ꯏꯁꯥꯒꯤ ꯆꯍꯤ ꯀꯌꯥꯗꯒꯤ ꯑꯩꯈꯣꯏꯒꯤ ꯑꯥꯔꯠꯀꯤ ꯂꯝꯕꯤꯁꯤꯗ ꯈꯣꯡ ꯊꯥꯡꯖꯜꯂꯛꯈꯤꯕꯅꯣ? ꯏꯁꯥꯅ ꯄꯥꯝꯕꯗꯒꯤ ꯇꯧꯔꯛꯈꯤꯕ꯭ꯔꯥ? ꯅꯠꯇ꯭ꯔꯒ ꯀꯅꯥꯒꯨꯝꯕ ꯑꯃ ꯑꯦꯗꯃꯥꯌꯔ ꯑꯣꯏꯖꯔꯒ, ꯏꯟꯁꯄꯥꯌꯔ ꯑꯣꯏꯖꯔꯒ, ꯃꯇꯨꯡ ꯏꯜꯂꯒ ꯃꯗꯨꯗꯒꯤ ꯇꯧꯖꯔꯛꯈꯤꯕ꯭ꯔꯥ? ꯏꯃꯥ ꯕꯕꯥꯅ ꯍꯥꯏꯕꯗ ꯌꯥꯎꯔꯛꯈꯤꯕ꯭ꯔꯥ? ꯅꯠꯇꯦ, ꯅꯠꯇꯦ꯫ ꯃꯗꯨꯁꯤꯡꯗꯣ ꯈꯖꯤꯛꯇꯪ꯫ ꯑꯩꯁꯦ ꯑꯉꯥꯡ ꯑꯣꯏꯔꯤꯉꯩꯗꯩ ꯑꯗꯨꯝ ꯄꯥꯝꯃꯦ ꯍꯥꯏꯇꯥꯔꯦ꯫ ꯑꯩꯅ ꯄꯥꯝꯃꯤꯕ ꯚ꯭ꯌꯨꯁꯦ ꯀꯩ ꯎꯕ ꯀꯥꯟꯗꯩ ꯄꯥꯝꯃꯤꯅꯣ ꯍꯥꯏ ꯀꯥꯟꯗ, ꯑꯩꯈꯣꯏ ꯗꯣꯟ 2000ꯅ ꯊꯥꯏꯅ ꯃꯌꯥꯝ ꯇꯧꯔꯝꯃꯤꯗꯣ꯫ ꯁꯤ ꯑꯩꯅ ꯀ꯭ꯂꯥꯁ 2, 3 ꯀꯥꯕ ꯑꯗꯥꯏꯗꯣ, ꯑꯗꯨꯗ ꯗꯥ ꯒꯣꯀꯨꯜ ꯍꯣꯏ ꯂꯥꯛꯑꯒ, ꯑꯁ, ꯃꯥ ꯗꯣꯟꯗꯒ ꯖꯒꯣꯏ ꯁꯥꯗꯅ ꯃꯣꯏ ꯗꯣꯟ ꯊꯣꯛꯑꯦ, ꯆꯦ ꯇꯣꯟꯊꯣꯏ ꯍꯣꯏꯁꯨ꯫ ꯑꯩ ꯑꯉꯥꯡ ꯑꯣꯏꯔꯤꯉꯩꯗꯩ ꯎꯔꯛꯑꯦꯕ, ꯍꯥꯏꯗꯤ ꯑꯩꯒꯤ ꯍꯦꯛ ꯌꯨꯝ ꯊꯪꯅꯕ ꯃꯥꯝꯇꯣꯞꯁꯤꯗ ꯇꯝꯕꯁꯤꯗ꯫ ꯑꯗꯨꯗꯒꯤ ꯑꯩꯒꯤ ꯋꯥꯈꯜꯁꯤꯗ ꯑꯗꯨꯝ ꯈꯟꯈ꯭ꯔꯦ ꯍꯥꯏꯇꯥꯔꯦ, ꯑꯩꯁꯨ ꯃꯣꯏꯅ ꯇꯧꯔꯤ ꯁꯨꯃꯥꯏꯅ ꯑꯩ ꯇꯧꯅꯤꯡꯉꯦꯅ꯫ ꯑꯩ ꯏꯍꯨꯜꯁꯦ ꯑꯗꯨꯝ ꯑꯗꯨꯗꯩ ꯍꯧꯈ꯭ꯔꯦ ꯍꯥꯏꯇꯥꯔꯦ꯫ ꯑꯗꯨꯒ ꯑꯩ ꯏꯁꯥꯅ ꯄꯥꯝꯅ ꯆꯪꯖꯔꯛꯄꯅꯤ, ꯑꯩꯒꯤ ꯐꯦꯃꯤꯂꯤ ꯁꯞꯄꯣꯔꯠ ꯇꯧꯗꯦ ꯑꯍꯥꯟꯕꯗ꯫ ꯑꯩ ꯇꯨꯃꯤꯟ ꯇꯨꯃꯤꯟꯅ ꯆꯠꯂꯒ ꯁꯨꯇꯤꯡ ꯌꯥꯎꯋꯦ ꯈꯣꯠꯇꯅ ꯇꯧꯔꯦ꯫ ꯑꯩꯈꯣꯏꯒꯤ ꯏꯕꯥꯏ ꯑꯃ ꯂꯩꯌꯦ, ꯃꯥꯅ ꯏꯕꯥꯏ ꯑꯣꯀꯦꯅ ꯃꯥꯅ ꯇꯧꯔꯒ ꯏꯄꯥꯛ ꯐꯤꯂꯝꯗꯒ ꯍꯥꯏꯅꯔꯒ ꯑꯗꯩ ꯇꯧꯔꯒ ꯍꯥꯏꯗꯤ ꯁꯞꯄꯣꯔꯇꯤꯡꯒꯨꯝꯕ ꯀꯨꯝꯃ ꯈꯣꯠꯂꯒ ꯑꯗꯨꯃꯥꯏꯅ ꯑꯩ ꯇꯨꯃꯤꯟ ꯇꯨꯃꯤꯟꯅ ꯌꯥꯎꯔꯒ ꯍꯧꯖꯔꯛꯄꯅꯦ꯫ ꯑꯗꯨꯒ ꯑꯗꯨ ꯃꯇꯨꯡꯗꯩꯗꯤ ꯁꯨꯝ ꯃꯃꯥꯍꯣꯏꯅꯁꯨ ꯎꯕ ꯀꯥꯟꯗꯩꯗꯤ ꯑꯗꯨꯝ ꯍꯧꯖꯤꯛꯇꯤ ꯂꯣꯏꯅ ꯐꯦꯃꯤꯂꯤ ꯁꯞꯄꯣꯔꯠ ꯇꯧꯔꯦ꯫ ꯕꯕꯥꯅꯁꯨ ꯃꯃꯥꯅꯁꯨ ꯂꯣꯏꯅꯃꯛ, ꯍꯥꯏꯗꯤ ꯐꯤꯂꯝꯗ ꯑꯣꯏꯅ ꯃꯣꯏꯅ ꯍꯦꯟꯅ ꯑꯩꯉꯣꯟꯗ ꯍꯦꯟꯅ ꯉꯥꯎꯁꯜꯂꯛꯑꯦ ꯍꯥꯏꯇꯥꯔꯦ꯫ ꯑꯍꯥꯟꯕꯗꯗꯤ ꯇꯧꯔꯝꯗꯦꯕ꯫ ꯑꯍꯥꯟꯕꯗ ꯌꯥꯝ ꯋꯥꯅ, ꯍꯥꯏꯗꯤ ꯂꯣꯟꯅꯁꯨ ꯀꯨꯝꯕ ꯑꯃ ꯑꯣꯏꯔꯦ, ꯑꯗꯩꯗꯤ ꯐꯦꯃꯤꯂꯤꯁꯨ ꯈꯪꯍꯟꯗꯕ ꯑꯃ ꯑꯣꯏꯔꯦ, ꯇꯨꯃꯤꯟꯅ ꯆꯠꯄ ꯑꯃꯒ ꯑꯍꯨꯝ ꯄꯥꯔꯦ꯫ ꯑꯗꯩ ꯑꯗꯨꯒꯤ ꯑꯋꯥꯕꯗꯨꯗꯤ ꯂꯩꯇ꯭ꯔꯦ ꯍꯧꯖꯤꯛꯇꯤ꯫ ꯑꯩꯅ ꯄꯥꯝꯖꯅ ꯆꯪꯖꯔꯛꯄꯁꯦ ꯍꯥꯏꯗꯤ ꯁꯛꯁꯦꯁ ꯑꯣꯏꯔꯦ ꯍꯥꯏꯇꯥꯔꯦ꯫ ꯑꯩ ꯐꯦꯃꯤꯂꯤꯅꯁꯨ ꯁꯞꯄꯣꯔꯠ ꯇꯧꯕꯤꯕꯁꯤꯗ꯫ ꯃꯥꯅꯦ꯫ ꯑꯗꯣ ꯉꯁꯤ ꯔꯦꯁꯃꯤꯅ ꯃꯌꯥꯝꯅ ꯈꯪꯕꯤꯔꯤꯁꯤꯒꯤ ꯀ꯭ꯔꯦꯗꯤꯠꯇꯤ ꯀꯅꯥꯗ ꯊꯝꯕꯤꯅꯤꯡꯉꯦ ꯑꯗꯨꯗꯤ? ꯑꯩꯒꯤ ꯀ꯭ꯔꯦꯗꯤꯠꯁꯦ ꯑꯩꯒꯤ ꯐꯦꯃꯤꯂꯤꯗ ꯐꯥꯔꯁ ꯊꯝꯅꯤꯡꯉꯦ, ꯑꯗꯨꯒ ꯁꯦꯀꯦꯟꯗ ꯑꯩꯒꯤ ꯑꯣꯖꯥꯁꯤꯡꯗ ꯊꯝꯅꯤꯡꯉꯦ꯫ ꯌꯥꯝ ꯆꯨꯝꯃꯤ꯫ ꯍꯥꯏꯗꯤ ꯐꯅ ꯇꯨꯃꯤꯟꯅ ꯍꯨꯔꯥꯜꯂꯨꯔꯁꯨ, ꯆꯠꯆꯔꯨꯔꯒꯁꯨ, ꯈꯪꯉꯛꯄ ꯃꯤꯀꯨꯞꯇ ꯌꯥꯕꯤꯔꯝꯗ꯭ꯔꯒ, ꯊꯤꯡꯕꯤꯔꯝꯒꯗꯤ ꯉꯁꯤ ꯔꯦꯁꯃꯤꯁꯤ ꯉꯁꯤ ꯔꯦꯁꯃꯤ ꯑꯣꯏꯅ ꯎꯕ ꯐꯪꯕꯤꯔꯝꯃꯣꯏꯗꯣꯏꯅꯤ꯫ ꯌꯥꯕꯤꯔꯝꯗ꯭ꯔꯒꯁꯨ, ꯃꯇꯝ ꯈꯔ ꯌꯥꯕꯤꯔꯝꯗ꯭ꯔꯒꯁꯨ, ꯑꯩꯈꯣꯏꯒꯤ ꯔꯦꯁꯃꯤꯕꯨ ꯈꯪꯕꯤꯗꯨꯅ ꯌꯥꯕꯤꯔꯛꯄꯗꯒꯤ ꯉꯁꯤ ꯈꯪꯕꯤꯔꯤꯅꯤ꯫ ꯑꯗꯨꯅ ꯐꯦꯃꯤꯂꯤ ꯍꯥꯏꯕꯁꯤꯅ ꯈ꯭ꯋꯥꯏꯗꯒꯤ ꯑꯍꯥꯟꯕ ꯀ꯭ꯔꯦꯗꯤꯠꯅꯤ ꯍꯥꯏꯕꯁꯤ ꯌꯥꯝ ꯆꯨꯝꯕ ꯋꯥꯐꯝꯅꯤ ꯍꯥꯏꯕꯁꯨ ꯊꯝꯖꯒꯦ꯫ ꯑꯗꯣ ꯔꯦꯁꯃꯤ, ꯍꯧꯖꯤꯛꯁꯦ ꯑꯩꯈꯣꯏ ꯆꯍꯤ 30 ꯐꯥꯎꯗꯤ ꯂꯩꯕꯤꯅꯤ ꯍꯥꯏ, ꯂꯚ ꯃꯦꯔꯤꯖꯇ ꯆꯠꯄꯤꯗꯣꯏꯔꯣ, ꯑꯦꯔꯦꯟꯖ ꯃꯦꯔꯤꯖꯇ ꯆꯠꯄꯤꯗꯣꯏꯔꯣ? ꯑꯗꯨ ꯈꯟꯗ꯭ꯔꯤ, ꯏꯆꯦ꯫ ꯃꯊꯪ ꯈꯟꯗ꯭ꯔꯤꯌꯦ? ꯈꯜꯂꯀꯥꯟꯗ ꯑꯃꯨꯛ ꯍꯥꯏꯖꯔꯒꯦ꯫ ꯑꯗꯨꯗꯤ ꯔꯦꯁꯃꯤꯒꯤ ꯋꯥꯈꯜꯁꯦ ꯈꯤꯇꯪ ꯇꯨꯃꯤꯟ ꯇꯨꯃꯤꯟꯅ ꯊꯃꯣꯏꯗ ꯂꯚ ꯃꯦꯔꯤꯖ ꯄꯥꯝꯕ ꯑꯃꯗꯤ ꯌꯥꯎꯕꯤꯔꯤꯑꯕꯀꯣ꯫ ꯈꯪꯗꯦ ꯑꯗꯨꯁꯨ꯫ ꯍꯥꯏꯗꯤ ꯍꯥꯏꯕ ꯉꯝꯗꯦ ꯅꯨꯄꯤꯁꯤꯗꯤ, ꯅꯠꯇ꯭ꯔꯥ? ꯑꯗꯨꯗꯨꯅ ꯑꯩ ꯑꯁꯦꯡꯕꯒꯤ ꯄꯥꯝꯖꯕꯗꯤꯀꯣ, ꯁꯨꯝ ꯐꯦꯃꯤꯂꯤꯅꯒ ꯌꯥꯔꯒ ꯁꯞꯄꯣꯔꯠ ꯇꯧꯔꯒ ꯑꯗꯨꯒꯨꯝꯕ ꯂꯚ ꯃꯦꯔꯤꯖ ꯑꯣꯏꯖꯔꯒꯁꯨ꯫ ꯍꯣꯏ, ꯑꯗꯨꯒꯨꯝꯕ ꯑꯣꯏꯅ ꯄꯥꯝꯃꯦ ꯍꯥꯏꯇꯥꯔꯦ꯫ ꯃꯥꯅꯦ, ꯍꯥꯏꯗꯤ ꯂꯚ ꯃꯦꯔꯤꯖ ꯑꯣꯏꯖꯔꯒ ꯀꯣꯟꯅ ꯑꯦꯔꯦꯟꯖ ꯂꯥꯛꯄꯗꯨꯅꯦꯕꯀꯣ꯫ ꯍꯣꯏ꯫ ꯗꯥꯏꯔꯦꯛ ꯍꯦꯛꯇ ꯑꯦꯔꯦꯟꯖ ꯇꯧꯕꯗꯨꯗꯤ ꯄꯥꯝꯖꯗꯦ ꯍꯥꯏꯔꯤꯅꯦꯕ꯫ ꯌꯥꯝ ꯅꯨꯡꯉꯥꯏꯖꯩ, ꯅꯨꯄꯤ ꯑꯣꯏꯕ ꯄꯨꯝꯅꯃꯛꯀꯤ ꯋꯥꯈꯜꯅꯦ, ꯗ꯭ꯔꯤꯝꯅꯦ ꯑꯗꯨꯗꯣ꯫ ꯍꯣꯏ꯫ ꯑꯩꯈꯣꯏꯒꯤ ꯔꯦꯁꯃꯤꯅ ꯉꯁꯤ ꯊꯝꯕꯤꯔꯤꯁꯦꯀꯣ꯫ ꯑꯗꯣ ꯔꯦꯁꯃꯤ, ꯑꯩꯈꯣꯏ ꯍꯧꯖꯤꯛ ꯍꯧꯖꯤꯛ ꯁꯣꯁꯥꯏꯇꯤꯁꯤꯗꯀꯣ, ꯑꯩꯈꯣꯏꯒꯤ ꯅꯨꯄꯤꯒꯤ ꯄꯨꯟꯁꯤꯁꯤꯗ, ꯅꯨꯄꯤꯒꯤꯁꯤꯗ ꯑꯗꯨꯛꯀꯤ ꯃꯇꯤꯛ ꯈꯨꯗꯣꯡꯊꯤꯕ, ꯑꯗꯩ ꯐꯠꯇꯕ, ꯑꯗꯒꯤ ꯇꯥꯍꯩꯗꯕ ꯀꯌꯥ ꯑꯃ ꯁꯨꯝ ꯊꯣꯛꯄꯤꯔꯛꯏ꯫ ꯑꯩꯈꯣꯏꯒꯤ ꯐꯣꯟꯁꯤ ꯊꯣꯛꯂꯛꯄꯗꯒꯤꯔꯥ, ꯅꯠꯇ꯭ꯔꯒ ꯃꯁꯥ ꯃꯁꯥꯅ ꯒ꯭ꯌꯥꯟ ꯇꯥꯗꯕꯩꯔꯥ, ꯐꯦꯁꯕꯨꯛ ꯄꯥꯏꯅꯔꯛꯄ ꯍꯦꯜꯂꯛꯄꯗꯒꯤꯔꯥ, ꯃꯁꯤꯅ ꯀꯔꯤꯅꯤ ꯍꯥꯏꯅ ꯅꯍꯥ ꯑꯃ ꯑꯣꯏꯅ ꯑꯩꯈꯣꯏ ꯔꯦꯁꯃꯤꯅ ꯊꯦꯡꯅꯕꯤꯔꯤꯕ, ꯍꯧꯖꯤꯛ ꯍꯧꯖꯤꯛ ꯊꯦꯡꯅꯕꯤꯔꯤꯁꯤꯗ ꯀꯔꯤ ꯐꯥꯎꯕꯤ, ꯀꯃꯥꯏꯅ ꯍꯥꯏꯕꯤꯅꯤꯡꯉꯤ? ꯁꯤ ꯐꯣꯟꯗꯒꯤꯅꯦꯁꯨ ꯍꯥꯏꯕ ꯌꯥꯏꯑꯕ꯫ ꯑꯗꯣ ꯐꯣꯟꯁꯦ ꯑꯩꯈꯣꯏꯅ ꯌꯨꯁ ꯇꯧꯕ ꯃꯇꯝꯗ ꯃꯇꯥꯡ ꯃꯇꯝ ꯆꯥꯅ ꯁꯤꯖꯤꯟꯅꯔꯗꯤ, ꯍꯥꯏꯗꯤ ꯁꯤꯒꯤ ꯑꯃꯥꯡꯕ ꯃꯌꯥꯝꯁꯤꯗꯒꯤ ꯀꯟꯕ ꯉꯝꯒꯅꯤ ꯍꯥꯏꯇꯥꯔꯦ, ꯏꯁꯥꯅ ꯒ꯭ꯌꯥꯟ ꯇꯥꯔꯒ꯫ ꯁꯤꯒꯤ ꯂꯤꯃꯤꯠꯁꯤꯐꯥꯎꯗꯤ ꯑꯩ ꯇꯧꯕ ꯌꯥꯏ, ꯌꯥꯗꯦ ꯍꯥꯏꯕꯁꯤ ꯈꯥꯏꯗꯣꯛ ꯇꯥꯔꯒꯗꯤ ꯍꯦꯟꯅ ꯀ꯭ꯔꯥꯏꯁꯤꯁ, ꯀ꯭ꯔꯥꯏꯝ ꯃꯌꯥꯝ ꯊꯣꯛꯂꯛꯏꯁꯦ ꯁꯤ ꯊꯣꯛꯂꯛꯑꯣꯏꯅ ꯍꯥꯏꯖꯅꯤꯡꯉꯤ꯫ ꯃꯥꯅꯦ꯫ ꯑꯗꯨꯒꯤ ꯃꯦꯁꯦꯖꯅꯦ ꯆꯤꯆꯦ ꯏꯕꯥꯅꯤ ꯉꯁꯥꯏ ꯄꯤꯔꯤꯗꯣ꯫ ꯑꯣ, ꯌꯥꯝ ꯆꯨꯝꯃꯦ꯫ ꯃꯣꯕꯥꯏꯜꯗꯒꯤꯅ ꯍꯥꯏꯈꯤꯕꯗꯣ ꯑꯩꯅ꯫ ꯌꯥꯝ ꯆꯨꯝꯃꯦ, ꯌꯥꯝ ꯅꯨꯡꯉꯥꯏ꯫ ꯍꯥꯏꯗꯤ ꯑꯩꯈꯣꯏꯒꯤ ꯋꯥꯈꯜ ꯈꯟꯊꯍꯧꯗꯕ, ꯑꯩꯈꯣꯏꯒꯤ ꯉꯥꯏꯍꯥꯛꯇꯪ ꯑꯩꯈꯣꯏꯒꯤ ꯋꯥꯈꯜꯁꯦ ꯁꯪꯁꯥꯔ ꯑꯃꯅ ꯄꯨꯈꯤꯕꯅ ꯀꯥꯎꯊꯣꯛꯈꯤꯗꯅ ꯅꯨꯄꯤ ꯑꯣꯏꯕꯤꯁꯤꯡꯒꯤ ꯄꯨꯟꯁꯤꯗ ꯑꯀꯥꯏꯕ ꯑꯋꯥꯕ ꯀꯌꯥ ꯑꯃꯁꯨ ꯅꯪꯗꯕ ꯅꯠꯇꯦ ꯏꯟꯈꯠꯂꯛꯂꯤꯕ ꯅꯍꯥꯁꯤꯡꯁꯤꯗꯀꯣ꯫ ꯍꯣꯏ꯫ ꯑꯗꯨꯗꯨꯅ ꯍꯧꯈ꯭ꯔꯕ ꯊꯧꯗꯣꯛꯁꯤꯡꯗꯨ ꯅꯤꯡꯁꯤꯡꯉꯒ ꯅꯨꯡꯉꯥꯏꯇꯅ ꯂꯦꯟꯅꯈꯤꯕꯁꯨ ꯀꯣꯡꯒꯥꯏꯅꯤ꯫ ꯑꯗꯨꯕꯨ ꯉꯁꯤ ꯑꯩꯅ ꯊꯝꯖꯅꯤꯡꯉꯤꯕꯗꯤ ꯄꯨꯝꯅꯃꯛꯁꯤꯡ ꯑꯗꯨꯕꯨ ꯑꯩꯈꯣꯏ ꯑꯐꯕ ꯀꯌꯥ ꯀꯌꯥꯅ ꯃꯁꯤꯡ ꯍꯦꯟꯅ ꯍꯦꯟꯅ ꯇꯧꯔꯛꯑꯒꯗꯤ, ꯑꯐꯕꯁꯤꯡꯗꯨꯅ ꯐꯠꯇꯕ ꯑꯩꯒꯤ ꯊꯣꯛꯈꯤꯕ ꯊꯧꯗꯣꯛꯇꯣ ꯀꯨꯞꯁꯟꯈꯤꯕ ꯃꯇꯝꯗ ꯀꯅꯥꯅꯁꯨ ꯑꯩꯈꯣꯏ ꯑꯃꯨꯛ ꯍꯟꯅ ꯐꯠꯇꯕꯒꯤ ꯋꯥꯔꯤꯗꯣ ꯋꯥꯔꯤꯅꯔꯣꯏ, ꯑꯐꯕꯗꯨꯅ ꯍꯦꯟꯅ ꯋꯥꯔꯤꯅꯔ ꯆꯠꯈꯤꯗꯣꯏꯅꯦꯕ꯫ ꯌꯥꯝ ꯅꯨꯡꯉꯥꯏꯖꯩ ꯔꯦꯁꯃꯤ, ꯉꯁꯤꯒꯤ ꯑꯣꯏꯅꯗꯤ ꯔꯦꯁꯃꯤ ꯑꯩꯈꯣꯏꯒꯤ ꯑꯀꯛꯅꯕ ꯃꯇꯝ ꯑꯣꯏꯖꯕꯅꯤꯅ ꯔꯦꯁꯃꯤꯗꯒꯤ ꯀꯥꯏꯅꯅꯕ ꯌꯥꯊꯪꯁꯤ ꯂꯧꯖꯒꯦ꯫ ꯚꯤꯌꯔꯁ, ꯉꯁꯤꯒꯤ ꯑꯣꯏꯅꯗꯤ ꯄ꯭ꯔꯣꯃꯤꯁꯤꯡ ꯁ꯭ꯇꯥꯔꯁ ꯈꯨꯗꯣꯜ ꯇꯝꯖꯕꯒꯤ ꯇꯥꯟꯖꯥ ꯃꯤꯀꯨꯞ ꯑꯁꯤꯗ ꯂꯣꯏꯁꯤꯟꯖꯒꯦ꯫ ꯑꯃꯨꯛꯀꯁꯨ ꯍꯟꯅ ꯀꯥꯏꯅꯅꯕ ꯌꯥꯊꯪ ꯂꯧꯖꯔꯤ꯫